ꯃꯌꯥꯝꯒꯤ ꯅꯨꯡꯉꯥꯏꯅꯕꯒꯤꯗꯃꯛ ꯂꯩꯖꯔꯤꯕ ꯃꯈꯜ ꯃꯊꯦꯜ ꯃꯅꯤꯄꯨꯔ ꯆꯦꯅꯦꯜꯅ ꯃꯌꯥꯝꯕꯨ ꯏꯀꯣꯛ ꯅꯣꯟꯅ ꯈꯨꯔꯨꯝꯖꯔꯤ꯫ ꯉꯁꯤꯁꯨ ꯃꯌꯥꯝꯒꯤ ꯉꯥꯏꯍꯥꯛ ꯄꯣꯊꯥꯅꯕꯒꯤꯗꯃꯛꯇ ꯃꯃꯥꯡꯊꯛꯇ ꯇꯥꯍꯟꯖꯈꯤꯕ ꯃꯅꯤꯄꯨꯔꯤ ꯍꯣꯔꯣꯔ ꯁ꯭ꯇꯣꯔꯤ ꯇꯤꯟꯀꯣꯛ ꯂꯥꯏꯀꯣꯛ ꯍꯥꯏꯔꯤꯕ ꯋꯥꯔꯤ ꯑꯗꯨꯒꯤ 10ꯁꯨꯕ ꯇꯥꯡꯀꯛ ꯃꯌꯥꯝꯗ ꯈꯨꯗꯣꯜ ꯇꯝꯖꯔꯤ꯫ ꯃꯇꯧ ꯑꯁꯨꯝꯅ ꯅꯣꯡꯊꯣꯟꯅ ꯂꯥꯏꯔꯤꯛ ꯑꯗꯣ ꯃꯊꯪ ꯃꯊꯪ ꯐꯥꯀꯠꯇꯨꯅ ꯑꯁꯨꯝ ꯄꯥꯔꯛꯄꯅ ꯂꯥꯏꯖ ꯏꯔꯣꯜ ꯅꯨꯡꯗ ꯂꯩꯕ ꯐꯠꯇ꯭ꯔꯕ ꯇꯤꯃꯨ ꯂꯥꯏꯃꯨꯁꯤꯡ ꯑꯃꯗꯤ ꯃꯇꯧ ꯀꯔꯝꯅ ꯃꯈꯣꯏꯕꯨ ꯇꯥꯏꯅꯕ ꯍꯥꯏꯕꯅꯆꯤꯡꯕꯁꯤꯒꯤ ꯃꯇꯥꯡꯗ ꯀꯨꯞꯅ ꯂꯥꯏꯔꯤꯛ ꯑꯗꯨꯗ ꯏꯔꯤꯕꯗꯣ ꯄꯥꯔꯤ꯫ ꯑꯁꯨꯝꯅ ꯃꯍꯥꯛꯅ ꯄꯥꯔꯕ ꯃꯇꯨꯡꯗ ꯍꯧꯖꯤꯛꯇꯤ ꯅꯣꯡꯊꯣꯟꯅ ꯄꯨꯝꯅꯃꯛ ꯈꯪꯂꯦ꯫ ꯑꯗꯨꯕꯨ ꯃꯗꯨꯒꯤ ꯃꯌꯥꯝ ꯑꯗꯣ ꯆꯤꯟꯐꯥ ꯄꯨꯕꯗꯤ ꯈꯔ ꯀꯨꯏꯅ ꯆꯪꯂꯒꯅꯤ ꯍꯥꯏꯕꯁꯤ ꯅꯣꯡꯊꯣꯟꯅ ꯈꯪꯂꯦ꯫ ꯑꯗꯨꯕꯨ ꯃꯍꯥꯛ ꯌꯥꯝꯅ ꯊꯨꯅ ꯐꯥꯗꯕꯗꯤ ꯌꯥꯗꯦ ꯈꯜꯂꯗꯨꯅ ꯄꯥꯕ ꯍꯧꯈ꯭ꯔꯦ꯫ ꯃꯇꯧ ꯑꯁꯨꯝꯅ ꯅꯣꯡꯊꯣꯟꯅ ꯂꯥꯏꯔꯤꯛ ꯑꯗꯣ ꯑꯁꯨꯝ ꯄꯥꯔꯛꯄꯅ ꯅꯨꯃꯤꯠ ꯑꯗꯨꯒꯤ ꯑꯍꯤꯡ ꯅꯣꯡꯌꯥꯏ ꯌꯧꯁꯤꯜꯂꯛꯂꯤ꯫ ꯑꯍꯤꯡ ꯅꯣꯡꯌꯥꯏꯒꯤ ꯃꯇꯝꯗꯗꯤ ꯂꯥꯏꯔꯤꯛ ꯑꯗꯣ ꯄꯥꯕ ꯐꯠꯇꯦ꯫ ꯂꯥꯏꯔꯤꯛ ꯑꯗꯣ ꯑꯍꯤꯡ ꯅꯣꯡꯌꯥꯏ ꯑꯗꯨꯗ ꯄꯥꯔꯨꯔꯕꯗꯤ ꯂꯥꯏꯔꯤꯛ ꯑꯗꯣ ꯃꯊꯧ ꯇꯧꯔꯛꯀꯗꯧꯔꯤꯕꯅꯤ꯫ ꯑꯗꯨꯕꯨ ꯅꯣꯡꯊꯣꯟ ꯃꯗꯨꯒꯨꯝꯕꯗꯣ ꯀꯔꯤꯃꯠꯇ ꯃꯍꯥꯛ ꯅꯤꯡꯁꯤꯡꯂꯨꯗ꯭ꯔꯦ꯫ ꯂꯥꯏꯔꯤꯛ ꯑꯗꯨꯗ ꯌꯥꯎꯔꯤꯕ ꯂꯥꯏꯋꯥ ꯂꯥꯏꯔꯣꯟꯁꯤꯡ ꯑꯗꯨ ꯈꯪꯅꯤꯡꯕꯅ ꯍꯦꯟꯃꯟꯈꯤꯕꯅ ꯃꯍꯥꯛ ꯑꯍꯤꯡ ꯅꯣꯡꯌꯥꯏ ꯑꯗꯨꯗ ꯑꯗꯨꯃꯛ ꯄꯥꯔꯨꯔꯦ꯫ ꯑꯗꯨꯝꯅ ꯃꯍꯥꯛꯅ ꯂꯥꯏꯔꯣꯟꯁꯤꯡ ꯑꯗꯣ ꯃꯊꯪ ꯃꯊꯪ ꯄꯥꯔꯨꯕꯗꯒꯤꯗꯤ ꯂꯥꯏꯔꯤꯛ ꯑꯗꯨꯗ ꯌꯥꯎꯔꯤꯕ ꯊꯣꯛꯂꯛꯀꯅꯤ ꯍꯥꯏꯗꯨꯅ ꯊꯝꯂꯤꯕ ꯂꯥꯏꯁꯤꯡꯗꯣ ꯃꯊꯪ ꯃꯊꯪ ꯌꯥꯀꯥꯏꯈ꯭ꯔꯦ꯫ ꯑꯗꯨꯕꯨ ꯏꯁꯤꯡꯗ ꯂꯩꯒꯗꯕ ꯂꯥꯏ ꯉꯥꯛꯇ ꯑꯣꯏꯕꯅꯤꯅ ꯍꯧꯖꯤꯛꯇꯤ ꯈꯨꯜ ꯑꯗꯨꯒꯤ ꯇꯨꯔꯦꯜꯗ ꯂꯥꯏ ꯄꯨꯝꯅꯃꯛ ꯅꯩꯗꯨꯅ ꯂꯩꯕ ꯍꯧꯈ꯭ꯔꯦ꯫ ꯑꯗꯨꯝꯅ ꯅꯩꯗꯨꯅ ꯂꯩꯈ꯭ꯔꯤꯕꯗꯣ ꯅꯣꯡꯊꯣꯟꯗꯤ ꯀꯔꯤꯃꯠꯇ ꯈꯪꯕ ꯅꯠꯇꯦ꯫ ꯂꯥꯏꯋꯥ ꯇꯤꯟꯋꯥꯁꯤꯡ ꯑꯗꯣ ꯑꯍꯤꯡ ꯅꯣꯡꯌꯥꯏ ꯂꯦꯞꯇꯅ ꯁꯨꯝ ꯄꯥꯔꯛꯄꯅ ꯐꯅ ꯌꯥꯝꯅꯗꯤ ꯍꯩꯔꯦ ꯃꯍꯥꯛꯁꯤ꯫ ꯑꯁꯨꯝꯅ ꯂꯥꯏꯋꯥ ꯃꯟꯇ꯭ꯔꯁꯤꯡ ꯑꯗꯨ ꯐꯅ ꯌꯥꯝꯅ ꯍꯩꯔꯕ ꯃꯇꯨꯡ ꯃꯍꯥꯛ ꯇꯨꯝꯅꯤꯡꯂꯛꯂꯦ ꯈꯜꯂꯗꯨꯅ ꯃꯍꯥꯛ ꯂꯥꯏꯔꯤꯛ ꯑꯗꯨꯕꯨ ꯈꯨꯝꯖꯤꯜꯂꯒ ꯃꯍꯥꯛ ꯇꯨꯝꯈ꯭ꯔꯦ꯫ ꯁꯣꯝꯗꯅ ꯀꯝꯗꯧꯔꯤ? ꯇꯨꯔꯦꯜ ꯑꯗꯨꯒꯤ ꯏꯔꯦꯜ ꯑꯃꯗꯤ ꯑꯇꯩ ꯈꯨꯗꯥꯁꯤꯡ ꯇꯨꯔꯦꯜ ꯑꯗꯨꯒꯤ ꯃꯔꯤꯜ ꯄꯨꯝꯅꯃꯛꯇ ꯍꯧꯖꯤꯛꯇꯤ ꯇꯤꯟꯃꯨ ꯂꯥꯏꯃꯨ ꯃꯌꯥꯝ ꯑꯗꯨꯅ ꯄꯤꯔꯤꯛ ꯄꯤꯔꯤꯛ ꯁꯧꯗꯨꯅ ꯂꯩꯈ꯭ꯔꯦ꯫ ꯃꯈꯣꯏꯁꯤꯡ ꯑꯗꯨꯅ ꯍꯥꯏꯅꯔꯤ, "ꯀꯔꯤꯅꯣ ꯑꯩꯈꯣꯏꯕꯨ ꯀꯧꯊꯣꯛꯂꯒ ꯁꯤꯟꯊꯥꯁꯨ ꯑꯃꯠꯇ ꯄꯤꯗꯕ? ꯀꯔꯤꯒꯤꯅꯣ ꯑꯩꯈꯣꯏꯕꯨ ꯁꯤꯟꯊꯥ ꯀꯥꯏꯍꯜꯂꯤꯕ? ꯑꯩꯈꯣꯏꯅ ꯏꯁꯤꯡ ꯏꯔꯣꯟꯅꯨꯡꯗ ꯑꯇꯩ ꯑꯇꯩ ꯃꯐꯝꯗ ꯁꯥꯟꯅꯗꯨꯅ ꯂꯩꯔꯤꯉꯩ ꯃꯇꯝꯗ ꯑꯩꯈꯣꯏꯕꯨ ꯃꯐꯝ ꯑꯁꯤꯗ ꯂꯥꯛꯎ ꯍꯥꯏꯗꯨꯅꯁꯨ ꯀꯧꯕ, ꯑꯗꯨꯒ ꯁꯤꯟꯊꯥꯁꯨ ꯄꯤꯅꯗꯕ꯫ ꯐꯩ, ꯈꯪꯒꯅꯤꯗꯅ꯫ ꯀꯨꯝꯃꯛ ꯀꯨꯝꯃꯛꯄ ꯃꯤ ꯈꯨꯗꯤꯡꯃꯛ ꯑꯃꯠꯇ ꯂꯦꯝꯅ ꯊꯥꯔꯣꯏ꯫" ꯑꯁꯨꯝꯅ ꯇꯨꯔꯦꯜ ꯈꯣꯡꯅꯨꯡ ꯑꯗꯨꯗ ꯌꯥꯝꯅ ꯁꯥꯎꯅ ꯇꯤꯟꯃꯨ ꯂꯥꯏꯃꯨ ꯃꯌꯥꯝ ꯑꯗꯣ ꯉꯔꯪ ꯉꯔꯪ ꯈꯣꯟꯖꯤꯟꯅꯗꯨꯅ ꯂꯩꯈ꯭ꯔꯦ꯫ ꯁꯣꯝꯗꯗꯤ ꯅꯣꯡꯊꯣꯟ ꯇꯧꯔꯤꯕꯁꯤꯡ ꯑꯗꯣ ꯀꯔꯤ ꯑꯃꯠꯇ ꯈꯪꯗꯅ ꯑꯗꯨꯃꯛ ꯇꯨꯝꯈ꯭ꯔꯕꯅꯤ꯫ ꯃꯇꯝ ꯑꯗꯨ ꯍꯧꯈ꯭ꯔꯦ꯫ ꯍꯧꯖꯤꯛꯇꯤ ꯃꯊꯪꯒꯤ ꯅꯣꯡ ꯉꯥꯜꯂꯛꯂꯤ꯫ ꯅꯣꯡ ꯉꯥꯜꯂꯛꯄ ꯑꯗꯨꯗ ꯈꯨꯜ ꯑꯗꯨꯒꯤ ꯃꯈꯣꯏ ꯅꯨꯄꯤ ꯈꯔ ꯇꯨꯔꯦꯜ ꯑꯗꯨꯒꯤ ꯏꯃꯥꯏ ꯑꯗꯨꯗ ꯏꯔꯨ ꯃꯥꯏꯊꯖꯕ, ꯑꯌꯨꯛꯀꯤ ꯂꯥꯏ ꯇꯤꯟ ꯈꯨꯔꯨꯝꯅꯅꯕ ꯑꯃꯗꯤ ꯑꯌꯨꯛꯀꯤ ꯌꯥꯍꯧꯔꯛꯄꯒꯤ ꯏꯔꯨꯖ ꯃꯥꯏꯊꯖꯅꯅꯕ ꯅꯧꯅ ꯂꯥꯛꯄ ꯃꯧꯁꯤꯡ ꯏꯔꯨꯖꯅꯕ ꯇꯨꯔꯦꯜ ꯑꯗꯨꯗ ꯀꯨꯝꯊꯔꯛꯏ꯫ ꯃꯇꯧ ꯑꯁꯨꯝꯅ ꯃꯈꯣꯏꯅ ꯇꯨꯔꯦꯜ ꯑꯗꯨꯗ ꯀꯨꯝꯊꯔꯛꯂꯒ ꯏꯔꯨꯖ ꯃꯥꯏꯊꯖꯗꯨꯅ ꯂꯩꯔꯤꯉꯩꯒꯤ ꯃꯇꯝ ꯑꯗꯨꯗ ꯇꯨꯔꯦꯜ ꯑꯗꯨꯗ ꯑꯆꯧꯕ ꯉꯥ ꯀꯌꯥ ꯃꯣꯡꯕꯒꯤ ꯃꯈꯣꯜꯁꯤꯡ ꯃꯈꯣꯏꯅ ꯇꯥꯔꯤ꯫ ꯉꯥꯁꯤꯡ ꯑꯗꯨꯅ ꯃꯣꯡꯕꯒꯤ ꯃꯈꯣꯜ ꯑꯗꯨ ꯇꯥꯕꯗ ꯀꯨꯝꯊꯔꯛꯂꯤꯕ ꯅꯨꯄꯤꯁꯤꯡ ꯑꯗꯨꯅ, "ꯀꯔꯤꯅꯣ ꯉꯁꯤꯗꯤ ꯉꯥꯁꯤ ꯃꯈꯩ ꯌꯥꯝꯅ ꯂꯥꯡꯉꯤꯗ, ꯏꯁꯤꯡ ꯆꯥꯎꯒꯗꯧꯔꯤꯕ ꯖꯥꯠꯂꯥ?" ꯍꯥꯏꯗꯨꯅ ꯍꯥꯏꯅꯔꯤ꯫ ꯑꯗꯨꯝꯅ ꯂꯩꯔꯤꯉꯩ ꯅꯧꯅ ꯂꯥꯛꯄ ꯃꯧ ꯅꯍꯥ ꯑꯃ ꯃꯐꯝ ꯑꯗꯨꯗ ꯏꯔꯣꯏꯗꯨꯅ ꯉꯥꯏꯍꯥꯛ ꯂꯨꯞꯀꯦ ꯍꯥꯏꯗꯨꯅ ꯍꯦꯛ ꯂꯨꯞꯈꯤꯕꯒ ꯐꯥꯎꯒꯠꯂꯛꯈꯤꯗ꯭ꯔꯦ꯫ ꯃꯧ ꯅꯍꯥ ꯑꯗꯨꯅ ꯐꯅ ꯀꯨꯏꯅ ꯐꯥꯎꯒꯠꯂꯛꯇꯕꯗꯨꯗ ꯂꯩꯔꯤꯕꯁꯤꯡ ꯑꯗꯣ ꯀꯔꯤꯅꯣ ꯀꯔꯤꯅꯣ ꯍꯥꯏꯅꯔꯗꯨꯅ ꯃꯈꯣꯏꯁꯨ ꯏꯄꯥ ꯄꯥꯈꯠꯅ ꯊꯤꯕꯒꯤ ꯃꯍꯨꯠ ꯀꯤꯔꯗꯨꯅ ꯄꯨꯗ꯭ꯔꯨꯡ ꯄꯨꯗ꯭ꯔꯨꯡ ꯀꯪꯐꯥꯂꯣꯝꯗ ꯀꯥꯈꯠꯂꯛꯂꯤ, ꯍꯥꯏꯕꯗꯤ ꯂꯩꯔꯥꯏꯔꯣꯝꯗ ꯀꯥꯈꯠꯂꯛꯂꯤ꯫ ꯃꯁꯤꯗꯒꯤꯗꯤ ꯃꯈꯣꯏ ꯌꯨꯝꯗ ꯄꯥꯎ ꯄꯤꯁꯤ ꯍꯥꯏꯗꯨꯅ ꯃꯊꯪ ꯃꯊꯪ ꯄꯥꯎ ꯆꯦꯟꯅꯈꯤꯗꯨꯅ ꯌꯨꯝꯗ ꯄꯥꯎ ꯌꯧꯔꯛꯂꯤ꯫ ꯃꯁꯤꯗꯒꯤꯗꯤ ꯃꯐꯝ ꯑꯗꯨꯗ ꯃꯤꯌꯥꯝ ꯇꯤꯜꯂꯔꯤ꯫ ꯃꯌꯥꯝꯁꯤꯡ ꯑꯗꯨꯒꯤ ꯃꯔꯛꯇꯒꯤ ꯃꯈꯣꯏ ꯃꯤ ꯅꯨꯄꯥ ꯃꯌꯥꯝ ꯑꯃ ꯆꯣꯡꯊꯗꯨꯅ ꯇꯨꯔꯦꯜ ꯏꯔꯣꯟꯅꯨꯡ ꯑꯗꯨꯗ ꯂꯨꯞꯈ꯭ꯔꯕ ꯃꯧ ꯅꯍꯥ ꯑꯗꯨꯕꯨ ꯂꯧꯈꯠꯅꯕꯒꯤꯗꯃꯛꯇ ꯌꯥꯝꯅ ꯀꯟꯅ ꯍꯣꯠꯅꯔꯤ꯫ ꯑꯁꯨꯝꯅ ꯃꯔꯥꯡ ꯃꯔꯥꯡ ꯂꯥꯡꯅꯔꯤꯕ ꯑꯗꯨ ꯅꯣꯡꯊꯣꯟ ꯑꯃꯗꯤ ꯁꯦꯂꯨꯡꯕꯁꯨ ꯂꯩꯀꯥꯏ ꯃꯁꯦꯟ ꯑꯣꯏꯕꯅꯤꯅ ꯇꯥꯔꯗꯨꯅ ꯃꯈꯣꯏꯁꯨ ꯄꯔꯞ ꯄꯔꯞ ꯂꯥꯛꯂꯤ꯫ ꯃꯇꯝ ꯑꯗꯨꯗ ꯁꯦꯂꯨꯡꯕꯅ ꯇꯨꯔꯦꯜ ꯑꯗꯨꯒꯤ ꯃꯅꯨꯡꯗ ꯇꯤꯟꯃꯨ ꯂꯩꯃꯨ ꯃꯌꯥꯝ ꯑꯃ ꯇꯣꯔꯕꯥꯟ ꯑꯗꯨꯗ ꯏꯁꯤꯡ ꯑꯗꯨꯗ ꯂꯦꯞ ꯂꯦꯞꯇꯨꯅ ꯃꯈ꯭ꯋꯥꯡ ꯐꯥꯎꯕ ꯂꯦꯞꯈꯠ ꯂꯦꯞꯈꯠꯇꯨꯅ ꯇꯧꯔꯤꯕ ꯀꯨꯝꯍꯩ ꯑꯗꯨ ꯌꯦꯡꯂꯒ ꯃꯈꯣꯏ ꯋꯥꯔꯤ ꯁꯥꯟꯅꯗꯨꯅ ꯂꯩꯔꯤꯕꯗꯨ ꯁꯦꯂꯨꯡꯕꯅ ꯎꯔꯦ, ꯅꯣꯡꯊꯣꯟꯅꯁꯨ ꯎꯔꯕꯅꯤ꯫ ꯑꯗꯨꯛ ꯌꯥꯝꯈ꯭ꯔꯕ ꯇꯤꯟꯃꯨ ꯂꯥꯏꯃꯨꯁꯤꯡ ꯑꯗꯨꯗꯤ ꯀꯅꯥꯅ ꯀꯝꯗꯧꯅ ꯀꯧꯔꯨꯔꯤꯕ ꯖꯥꯠꯅꯣ? ꯅꯠꯇ꯭ꯔꯒꯅ ꯇꯨꯔꯦꯜ ꯑꯁꯦ ꯂꯥꯏ ꯃꯊꯤ ꯐꯣꯡꯂꯤꯕ ꯖꯥꯠꯂꯥ? ꯃꯈꯣꯏꯒꯤ ꯑꯣꯖꯥ ꯑꯃꯥꯏꯕ ꯑꯉꯧ ꯁꯅꯥꯅ ꯇꯨꯔꯦꯜ ꯑꯁꯤꯗ ꯑꯁꯤꯒꯨꯝꯂꯕ ꯊꯕꯛ ꯑꯁꯤ ꯇꯧꯔꯛꯅꯕ ꯍꯥꯏꯗꯨꯅ, ꯈꯨꯖꯥꯏ ꯑꯗꯨꯕꯨ ꯐꯪꯅꯅꯕ ꯍꯥꯏꯗꯨꯅ ꯇꯧꯔꯛꯂꯤꯕ ꯖꯥꯠꯂꯥ ꯍꯥꯏꯗꯨꯅ ꯃꯈꯣꯏ ꯑꯅꯤꯗꯣ ꯈꯟꯅꯔꯤ꯫ ꯃꯁꯤꯗꯒꯤꯗꯤ ꯁꯦꯂꯨꯡꯕ ꯅꯣꯡꯊꯣꯟꯒꯤ ꯃꯅꯥꯛꯇ ꯆꯪꯁꯤꯜꯂꯛꯂꯒ, "ꯏꯇꯥꯎ, ꯇꯧꯔꯤꯕꯁꯤꯕꯨ ꯀꯔꯤꯅꯣ? ꯑꯩꯈꯣꯏꯒꯤ ꯑꯣꯖꯥ ꯑꯉꯧ ꯁꯅꯥꯅ ꯈꯨꯖꯥꯏ ꯑꯗꯨ ꯑꯩꯈꯣꯏꯅ ꯐꯪꯗꯅꯕ ꯍꯥꯏꯗꯅ ꯇꯧꯔꯛꯂꯤꯕ ꯖꯥꯠꯂꯥ?" ꯑꯁꯨꯝꯅ ꯍꯥꯏꯔꯛꯄꯗ ꯅꯣꯡꯊꯣꯟꯅ, "ꯑꯗꯨꯅꯤ ꯑꯩꯁꯨ ꯈꯜꯂꯝꯂꯤꯕꯁꯤ ꯏꯇꯥꯎ꯫ ꯃꯥꯅ ꯑꯩꯈꯣꯏ ꯀꯨꯝꯕ ꯉꯝꯗꯅꯕ ꯃꯊꯪ ꯃꯊꯪ ꯑꯩꯈꯣꯏꯁꯨ ꯂꯥꯏ ꯂꯧꯅꯅꯕ ꯍꯣꯠꯅꯔꯛꯂꯤꯕ ꯖꯥꯠꯂꯥ? ꯀꯥꯟꯅꯗꯦ, ꯉꯁꯤꯃꯛ ꯃꯥꯒꯤ ꯃꯅꯥꯛꯇ ꯆꯠꯇꯨꯅ ꯊꯕꯛ ꯑꯁꯤꯒꯤ ꯃꯇꯥꯡꯗ ꯍꯥꯏꯔꯨꯒꯗꯕꯅꯤ꯫ ꯑꯗꯨꯒ ꯂꯩꯀꯥꯏ ꯃꯤꯌꯥꯝꯗꯁꯨ ꯍꯥꯏꯗꯨꯅ ꯊꯣꯛꯂꯤꯕ ꯊꯧꯗꯣꯛꯁꯤꯡ ꯑꯁꯤꯒꯤ ꯃꯇꯥꯡꯗ ꯂꯣꯏꯅꯃꯛ ꯍꯥꯏꯗꯣꯛꯀꯗꯕꯅꯤ ꯏꯇꯥꯎ꯫" ꯑꯗꯨꯝꯅ ꯅꯣꯡꯊꯣꯟꯅ ꯍꯥꯏꯔꯛꯄꯗ ꯁꯦꯂꯨꯡꯕꯅꯁꯨ, "ꯍꯣꯏ, ꯃꯗꯨꯃꯛ ꯇꯧꯒꯗꯕꯅꯤ꯫ ꯑꯗꯨꯕꯨ ꯑꯃꯨꯛꯇꯪꯗꯤ ꯑꯉꯧ ꯁꯅꯥꯒꯤ ꯃꯅꯥꯛꯇ ꯆꯠꯇꯨꯅ ꯃꯍꯥꯛꯅ ꯇꯧꯔꯤꯕ ꯊꯕꯛ ꯑꯁꯤꯒꯤ ꯃꯇꯥꯡꯗ ꯍꯥꯏꯔꯨꯈꯤꯁꯤ꯫ ꯃꯗꯨ ꯅꯠꯇ꯭ꯔꯕꯗꯤ ꯑꯣꯖꯥꯅꯤꯅ ꯑꯩꯈꯣꯏꯒꯤ ꯏꯊꯛꯇ ꯂꯩꯔꯤꯕ ꯑꯣꯖꯥ, ꯍꯥꯏꯕꯗꯤ ꯑꯩꯈꯣꯏꯕꯨ ꯇꯝꯕꯤꯔꯛꯄ ꯑꯣꯏꯕꯅꯤꯅ ꯀꯔꯤꯃꯠꯇ ꯍꯥꯏꯔꯝꯗꯕ ꯍꯥꯏꯕꯗꯨꯗꯤ ꯐꯖꯗꯕ ꯂꯩ꯫" ꯑꯁꯨꯝꯅ ꯍꯥꯏꯅꯔꯛꯄ ꯃꯇꯨꯡ ꯑꯗꯨꯗꯗꯤ ꯅꯣꯡꯊꯣꯟ ꯑꯃꯗꯤ ꯁꯦꯂꯨꯡꯕ, "ꯐꯔꯦ, ꯑꯗꯨꯗꯤ ꯑꯉꯧ ꯁꯅꯥꯒꯤ ꯃꯅꯥꯛꯇ ꯆꯠꯂꯁꯤ" ꯍꯥꯏꯗꯨꯅ ꯃꯈꯣꯏ ꯑꯅꯤꯗꯣ ꯑꯉꯧ ꯁꯅꯥꯒꯤ ꯃꯌꯨꯝ ꯃꯥꯏꯀꯩ ꯄꯥꯡꯂꯛꯂꯦ꯫ ꯑꯉꯧ ꯁꯅꯥꯒꯤ ꯃꯌꯨꯝ ꯌꯧꯔꯛꯂꯕꯗ ꯑꯉꯧ ꯁꯅꯥꯕꯨ ꯃꯈꯣꯏ ꯑꯅꯤꯅ "ꯑꯣꯖꯥ, ꯑꯣꯖꯥ ꯑꯉꯧ ꯁꯅꯥ" ꯍꯥꯏꯗꯨꯅ ꯀꯧꯔꯛꯂꯤ꯫ ꯃꯇꯝ ꯑꯗꯨꯗ ꯑꯉꯧ ꯁꯅꯥ ꯑꯌꯨꯛꯀꯤ ꯌꯥꯍꯧꯔꯛꯄ ꯑꯗꯨꯗ ꯃꯄꯥꯟꯗ ꯇꯞꯅ ꯊꯣꯔꯛꯏ꯫ ꯃꯇꯝ ꯑꯗꯨꯗ ꯑꯉꯧ ꯁꯅꯥꯅ, "ꯑꯦ, ꯅꯕꯥꯅꯤ ꯉꯝꯗ꯭ꯔꯕ꯭ꯔꯣ ꯑꯩꯒꯤꯗ ꯑꯃꯨꯛ ꯂꯥꯛꯂꯤꯕ ꯑꯁꯤꯅ?" ꯑꯗꯨꯝꯅ ꯍꯪꯂꯛꯄꯗ ꯅꯣꯡꯊꯣꯟꯅ, "ꯑꯣꯖꯥ, ꯉꯝꯕ ꯉꯝꯗꯕ ꯂꯥꯏꯔꯤ, ꯑꯣꯖꯥꯅ ꯇꯧꯕꯤꯔꯤꯕꯁꯤꯕꯨ ꯀꯔꯤꯅꯣ?" ꯃꯗꯨꯗ ꯑꯉꯧ ꯁꯅꯥꯅ, "ꯑꯩꯅ ꯀꯔꯤ ꯇꯧꯔꯒꯦꯅꯦ?" ꯑꯁꯨꯝꯅ ꯍꯥꯏꯔꯛꯄꯗ ꯁꯦꯂꯨꯡꯕꯅ ꯃꯈꯥ ꯇꯥꯅ, "ꯑꯣꯖꯥꯅ ꯑꯩꯈꯣꯏꯒꯤ ꯇꯨꯔꯦꯜ ꯑꯗꯨꯗ ꯇꯤꯟꯃꯨ ꯂꯩꯃꯨ ꯃꯌꯥꯝ ꯑꯃ ꯀꯧꯊꯔꯒ ꯊꯝꯕꯗꯒꯤ ꯍꯧꯖꯤꯛꯇꯤ ꯀꯔꯤ ꯁꯥꯔꯒꯦ? ꯅꯨꯄꯤ ꯃꯧ ꯅꯍꯥ ꯑꯃ ꯍꯧꯖꯤꯛ ꯂꯥꯏ ꯂꯧꯗꯨꯅ ꯁꯤꯍꯧꯔꯦ꯫ ꯃꯁꯤ ꯄꯨꯝꯅꯃꯛ ꯑꯣꯖꯥꯅ ꯇꯧꯍꯜꯂꯤꯕ ꯅꯠꯇ꯭ꯔꯣ? ꯀꯥꯟꯅꯗꯦ ꯑꯣꯖꯥ, ꯊꯕꯛ ꯑꯁꯤꯒꯤ ꯃꯇꯥꯡꯗ ꯑꯩꯈꯣꯏ ꯑꯍꯨꯝ ꯈꯛꯇꯅꯤ ꯈꯪꯂꯤꯕ꯫ ꯌꯥꯝꯅ ꯊꯨꯅ ꯈꯨꯖꯥꯏ ꯑꯗꯨ ꯂꯧꯈꯠꯇꯨꯅ ꯑꯩꯈꯣꯏꯒꯤ ꯈꯨꯠꯇ ꯁꯤꯟꯅꯧ, ꯅꯠꯇ꯭ꯔꯕꯗꯤ ꯊꯣꯛꯂꯤꯕ ꯊꯧꯗꯣꯛ ꯑꯁꯤꯒꯤ ꯃꯇꯥꯡꯗ ꯈꯨꯜꯒꯤ ꯃꯤꯌꯥꯝꯗ ꯂꯣꯏꯅꯃꯛ ꯍꯥꯏꯗꯣꯛꯀꯅꯤ, ꯑꯗꯨꯒ ꯑꯣꯖꯥꯕꯨꯁꯨ ꯑꯋꯥꯐꯝꯗ ꯇꯥꯍꯟꯒꯅꯤ꯫" ꯑꯗꯨꯝꯅ ꯍꯥꯏꯔꯛꯄꯗꯨꯗ ꯑꯉꯧ ꯁꯅꯥ ꯄꯤꯡ ꯁꯥꯎꯈ꯭ꯔ ꯃꯥꯜꯂꯤ꯫ "ꯑꯩꯅ ꯇꯥꯛꯄꯤ ꯇꯝꯕꯤꯈ꯭ꯔꯒ ꯑꯩꯉꯣꯟꯗ ꯑꯣꯟꯁꯤꯟꯗꯨꯅꯒ ꯆꯥꯔꯛꯂꯤꯅꯤ꯫ ꯍꯩ, ꯑꯄꯪꯕ ꯁꯥ, ꯀꯔꯤ ꯇꯧꯕꯒꯤ ꯑꯩꯗꯤ ꯇꯨꯔꯦꯜ ꯑꯗꯨꯗ ꯇꯤꯃꯨ ꯂꯥꯏꯃꯨ ꯀꯧꯊꯒꯗꯧꯔꯤꯕ? ꯍꯥ? ꯍꯩ, ꯇꯥꯅꯤꯡꯗꯦ꯫ ꯅꯈꯣꯏꯅ ꯇꯧꯅꯤꯡꯕ ꯇꯧꯔꯛꯎ꯫ ꯑꯩꯗꯤ ꯁꯅꯥꯒꯤ ꯈꯨꯖꯥꯏ ꯑꯗꯨ ꯅꯈꯣꯏꯗ ꯁꯨꯡꯄꯤ ꯄꯤꯔꯔꯣꯏ꯫ ꯄꯤꯒꯦ ꯍꯥꯏꯗꯨꯅ ꯈꯜꯂꯝꯕꯅꯤ꯫ ꯋꯥꯉꯥꯡ ꯁꯉꯥꯡ ꯂꯨꯗꯕ, ꯊꯛꯁꯤ ꯈꯥꯁꯤ ꯅꯥꯏꯗꯕ, ꯑꯣꯖꯥ ꯒꯨꯔꯨ ꯃꯁꯛ ꯈꯪꯗ꯭ꯔꯕꯗꯤ ꯈꯔ ꯋꯥꯖꯕ ꯇꯥꯕꯅꯤ꯫ ꯆꯠꯂꯨ, ꯈꯨꯟ ꯃꯤꯌꯥꯝ ꯇꯥꯛꯀꯦꯔꯥ, ꯀꯅꯥ ꯇꯥꯛꯀꯦꯒꯦ? ꯇꯥꯛꯅꯤꯡꯕ ꯃꯐꯝꯗ ꯇꯥꯛꯎꯆꯣ꯫ ꯊꯧꯗꯣꯛ ꯑꯗꯨꯒꯤ ꯃꯇꯥꯡꯗ ꯑꯩꯉꯣꯟꯗ ꯃꯊꯥ ꯁꯥꯍꯜꯂꯛꯀꯅꯨ꯫" ꯑꯁꯨꯝꯅ ꯑꯉꯧ ꯁꯅꯥꯅ ꯆꯩꯔꯛꯄꯗꯨꯗ ꯅꯣꯡꯊꯣꯟ ꯑꯃꯗꯤ ꯁꯦꯂꯨꯡꯕꯅ, "ꯑꯩꯈꯣꯏ ꯑꯅꯤꯅ ꯂꯧꯈꯠꯄ ꯉꯝꯗ꯭ꯔꯕ ꯈꯨꯖꯥꯏ ꯑꯗꯨ ꯅꯪꯅ ꯂꯧꯈꯠꯂꯒ ꯁꯤꯖꯤꯟꯅꯒꯦ ꯁꯤꯅꯤꯅꯦ꯫ ꯑꯩꯈꯣꯏꯕꯨ ꯑꯄꯪꯕꯅꯤ ꯈꯜꯂꯤꯕꯅꯦꯕ꯫ ꯐꯩ, ꯈꯪꯒꯅꯤ꯫ ꯈꯨꯜꯒꯤ ꯃꯤꯌꯥꯝ ꯈꯣꯝꯃꯒ ꯂꯥꯛꯀꯦ꯫ ꯃꯇꯝ ꯑꯗꯨꯗ ꯑꯉꯧ ꯁꯅꯥ ꯀꯌꯥꯒꯤ ꯃꯇꯤꯛ ꯃꯊꯧꯅꯥ ꯂꯩꯕꯒꯦ ꯍꯥꯏꯕꯗꯣ ꯈꯪꯒꯅꯤ꯫ ꯏꯇꯥꯎ ꯅꯣꯡꯊꯣꯟ, ꯆꯠꯅꯕ ꯇꯧꯁꯤ꯫" ꯑꯁꯨꯝꯅ ꯁꯦꯂꯨꯡꯕꯅ ꯍꯥꯏꯔꯛꯄꯗ ꯅꯣꯡꯊꯣꯟꯅ, "ꯑꯣꯖꯥ, ꯑꯩꯈꯣꯏꯗ ꯃꯨꯛꯅꯕꯅ ꯀꯥꯟꯅꯔꯣꯏ꯫ ꯑꯣꯖꯥꯒꯤ ꯅꯄꯨꯟꯁꯤ ꯑꯃꯗꯤ ꯏꯖꯠ ꯃꯥꯡꯂꯒ ꯇꯣꯛꯄ ꯅꯠꯇꯅ ꯀꯔꯤꯁꯨ ꯀꯥꯟꯅꯕ ꯐꯪꯂꯣꯏ꯫ ꯑꯗꯨꯅ ꯌꯥꯔꯒꯗꯤ ꯌꯥꯁꯤꯟꯅꯅꯕ ꯇꯧꯁꯤ꯫" ꯑꯁꯨꯝꯅ ꯍꯥꯏꯔꯛꯄꯗ ꯑꯉꯧ ꯁꯅꯥ ꯍꯦꯟꯅ ꯁꯥꯎꯅꯤꯡꯈ꯭ꯔꯕ ꯃꯥꯜꯂꯤ꯫ ꯃꯍꯥꯛꯀꯤ ꯃꯈꯨꯠ ꯑꯗꯨꯗ ꯂꯩꯋꯥ ꯈꯔ ꯁꯣꯜꯂꯒ ꯃꯍꯥꯛꯅ ꯃꯈꯨꯠ ꯑꯗꯣ ꯐ꯭ꯔꯪ ꯂꯥꯎꯅ ꯃꯈꯨꯠ ꯑꯅꯤꯗꯨ ꯈꯨꯔꯛ ꯆꯜꯂꯒ ꯂꯣꯡꯊꯦꯛ ꯊꯦꯛꯇꯨꯅ ꯀꯥꯞꯊꯣꯔꯛꯄꯗ ꯑꯀꯟꯕ ꯑꯁꯥꯕ ꯅꯨꯡꯁꯤꯠꯀꯤ ꯁꯥꯍꯨꯝ ꯑꯃꯒ ꯂꯣꯏꯅꯅ ꯁꯦꯂꯨꯡꯕ ꯑꯃꯗꯤ ꯅꯣꯡꯊꯣꯟ ꯍꯨꯝꯗꯣꯛꯇꯨꯅ ꯃꯈꯣꯏꯒꯤ ꯊꯣꯡꯒꯥꯜꯂꯣꯝꯗ ꯁꯣꯔꯣ ꯁꯣꯔꯣ ꯂꯥꯛꯇꯨꯅ ꯆꯦꯟꯊꯣꯛꯇꯨꯅ ꯊꯔꯣ ꯊꯔꯣ ꯑꯣꯟꯗꯨꯅ ꯇꯥꯏ꯫ ꯃꯗꯨ ꯎꯕꯗ ꯁꯦꯂꯨꯡꯕ ꯑꯃꯗꯤ ꯅꯣꯡꯊꯣꯟ ꯋꯥ ꯃꯈꯥ ꯇꯥꯔꯝꯗ꯭ꯔꯦ꯫ ꯂꯩꯃꯥꯏ ꯑꯗꯨꯗꯒꯤ ꯌꯥꯝꯅ ꯋꯥꯅ ꯆꯩꯅꯥꯈꯨꯜ ꯑꯃꯒ ꯂꯣꯏꯅꯅ ꯍꯧꯒꯠꯂꯛꯂꯒ ꯑꯣꯖꯥ ꯅꯍꯥꯛ ꯈꯪꯒꯅꯤ ꯍꯥꯏꯔꯝꯂꯒ ꯆꯠꯈ꯭ꯔꯦ꯫ ꯑꯉꯧ ꯁꯅꯥꯅ, "ꯑꯣ, ꯅꯈꯣꯏꯗ ꯑꯩꯅ ꯃꯍꯩ ꯇꯝꯂꯨꯕꯁꯤꯗꯤ ꯑꯣꯟꯊꯣꯛꯅꯁꯨ ꯄꯦꯜꯂꯛꯈꯤꯗ꯭ꯔꯦꯗ꯫ ꯅꯈꯣꯏꯗ ꯑꯩꯅ ꯃꯍꯩ ꯃꯄꯨꯡ ꯐꯥꯅ ꯇꯝꯍꯧꯗ꯭ꯔꯤꯕꯁꯤ ꯑꯩꯒꯤ ꯀꯌꯥꯗ ꯂꯥꯏꯕꯛ ꯐꯈ꯭ꯔꯕꯅꯣ꯫ ꯅꯈꯣꯏꯗꯤ ꯃꯤꯒꯤ ꯁꯅꯥ ꯂꯨꯄꯥ ꯍꯨꯔꯥꯟꯅꯅꯕ ꯃꯍꯩ ꯇꯝꯕ ꯑꯣꯏꯔꯦꯗꯀꯣ꯫" ꯑꯁꯨꯝꯅ ꯈꯜꯂꯒ ꯑꯉꯧ ꯁꯅꯥ ꯌꯥꯝꯅ ꯁꯥꯎꯅꯤꯡꯅ ꯂꯩꯍꯧꯔꯤ꯫ ꯃꯁꯤꯒꯤ ꯃꯇꯨꯡ ꯍꯧꯖꯤꯛꯇꯤ ꯅꯣꯡꯊꯣꯟ ꯑꯃꯗꯤ ꯁꯦꯂꯨꯡꯕ ꯈꯨꯜ ꯑꯗꯨꯗ ꯌꯧꯔꯛꯂꯤ꯫ ꯈꯨꯜꯒꯤ ꯃꯤꯌꯥꯝ ꯄꯨꯝꯅꯃꯛ ꯅꯨꯄꯤ ꯑꯗꯣ ꯍꯧꯖꯤꯛ ꯐꯥꯎꯕ ꯊꯤꯕ ꯐꯪꯗ꯭ꯔꯤ ꯍꯥꯏꯗꯨꯅ ꯂꯩꯔꯝꯂꯤ꯫ ꯃꯇꯝ ꯑꯗꯨꯗ ꯁꯦꯂꯨꯡꯕ ꯑꯃꯗꯤ ꯅꯣꯡꯊꯣꯟꯅ ꯈꯨꯜ ꯑꯗꯨꯒꯤ ꯃꯤꯌꯥꯝꯗ ꯍꯥꯏꯔꯤ, "ꯃꯌꯥꯝ ꯄꯨꯝꯅꯃꯛ ꯇꯥꯕꯤꯌꯨ, ꯅꯨꯄꯤ ꯑꯗꯨꯕꯨ ꯑꯩꯈꯣꯏꯅ ꯁꯨꯡꯁꯣꯏ ꯁꯣꯏꯗꯅ ꯐꯪꯅꯅꯕ ꯍꯣꯠꯅꯖꯒꯦ꯫ ꯑꯗꯨꯒ ꯇꯧꯔꯤꯕ ꯊꯕꯛ ꯑꯁꯤ ꯀꯅꯥꯅ ꯇꯧꯍꯜꯂꯤꯕꯅꯣ, ꯃꯧ ꯅꯍꯥ ꯑꯗꯨ ꯂꯥꯏ ꯂꯧꯔꯤꯕꯁꯤ ꯀꯅꯥꯅ ꯂꯧꯍꯜꯂꯤꯕꯅꯣ ꯍꯥꯏꯕꯗꯨ ꯑꯩꯈꯣꯏꯗꯤ ꯂꯣꯏꯅꯃꯛ ꯈꯪꯏ꯫ ꯑꯗꯨꯒ ꯃꯌꯥꯝꯅ ꯎꯗꯕꯒꯤ ꯋꯥꯅꯤ꯫ ꯇꯨꯔꯦꯜ ꯈꯣꯡꯅꯨꯡ ꯑꯁꯤꯗ ꯃꯁꯤꯡ ꯊꯤꯉꯝꯗ꯭ꯔꯕ, ꯃꯈ꯭ꯋꯥꯡ ꯌꯥꯎꯗꯕ, ꯃꯉꯛ ꯌꯥꯎꯗꯕ, ꯃꯃꯤꯠ ꯃꯃꯥꯏ ꯄꯥꯟꯗꯕ ꯚꯨꯠ ꯄ꯭ꯔꯦꯠ ꯇꯤꯟꯃꯨ ꯂꯥꯏꯃꯨ ꯃꯌꯥꯝ ꯑꯃꯅ ꯃꯈ꯭ꯋꯥꯡ ꯐꯥꯎꯕ ꯏꯁꯤꯡꯗꯒꯤ ꯂꯦꯞꯈꯠ ꯂꯦꯞꯈꯠꯇꯨꯅ ꯌꯨꯡ ꯌꯨꯡꯗꯨꯅ ꯃꯌꯥꯝ ꯇꯧꯔꯤꯕ ꯑꯗꯣ ꯌꯦꯡꯂꯒ ꯂꯩꯔꯤꯕꯗꯣ ꯑꯩꯈꯣꯏꯗꯤ ꯂꯣꯏꯅꯃꯛ ꯎꯔꯤ꯫ ꯑꯗꯨꯝꯅ ꯍꯥꯏꯔꯛꯄꯗ ꯈꯨꯜ ꯃꯤꯌꯥꯝ ꯑꯗꯨꯅ, "ꯑꯗꯨꯗꯤ ꯊꯕꯛ ꯑꯁꯤ ꯀꯅꯥꯅ ꯇꯧꯍꯜꯂꯤꯕꯅꯣ?" ꯍꯥꯏꯗꯨꯅ ꯍꯪꯂꯛꯏ꯫ ꯅꯣꯡꯊꯣꯟꯅ, "ꯑꯇꯩ ꯑꯃꯠꯇ ꯅꯠꯇꯦ, ꯂꯩꯀꯥꯏ ꯑꯁꯤꯗꯒꯤ ꯈꯔ ꯆꯠꯂꯒ ꯂꯩꯔꯤꯕ ꯊꯪꯅꯕ ꯈꯨꯟꯗ ꯂꯩꯔꯤꯕ ꯃꯥꯒꯤ ꯑꯉꯧ ꯁꯅꯥ ꯍꯥꯏꯔꯤꯕ ꯑꯃꯥꯏꯕ ꯑꯗꯨꯅ ꯇꯧꯍꯜꯂꯤꯕꯅꯤ꯫ ꯃꯍꯥꯛꯁꯦ ꯑꯩꯈꯣꯏꯒꯤꯁꯨ ꯑꯣꯖꯥꯅꯤ꯫ ꯃꯍꯥꯛꯅꯅꯤ ꯇꯧꯍꯜꯂꯤꯕ ꯃꯌꯥꯝꯁꯤ꯫" ꯑꯁꯨꯝꯅ ꯍꯥꯏꯔꯛꯄꯗ ꯂꯩꯔꯤꯕꯁꯤꯡ ꯑꯗꯨꯅ, "ꯃꯥꯗꯤ ꯀꯔꯤꯒꯤꯗꯃꯛꯇ ꯑꯁꯨꯝꯅ ꯇꯧꯔꯤꯕ?" ꯍꯥꯏꯗꯨꯅ ꯍꯪꯂꯛꯄꯗ ꯅꯣꯡꯊꯣꯟꯅ ꯃꯈꯥ ꯇꯥꯔꯛꯏ, "ꯃꯈꯣꯏꯅ ꯉꯁꯤꯗꯒꯤꯅ ꯅꯨꯃꯤꯠ ꯈꯔꯅꯤꯒꯤ ꯃꯃꯥꯡꯗꯒꯤ ꯁꯅꯥ ꯂꯨꯄꯥ ꯃꯌꯥꯝ ꯑꯃ ꯐꯪꯖꯈꯤ꯫ ꯍꯥꯏꯔꯤꯕ ꯁꯅꯥ ꯂꯨꯄꯥ ꯃꯁꯤꯡ ꯑꯗꯨꯒꯤ ꯃꯔꯛꯇ ꯈꯨꯖꯥꯏ ꯃꯇꯨꯝ ꯑꯃꯁꯨ ꯌꯥꯎꯖꯈꯤ꯫ ꯍꯥꯏꯔꯤꯕ ꯈꯨꯖꯥꯏ ꯑꯗꯣ ꯑꯉꯧ ꯁꯅꯥ ꯍꯥꯏꯔꯤꯕ ꯑꯣꯖꯥ ꯃꯥꯏꯕ ꯑꯗꯨꯅ ꯍꯨꯔꯥꯜꯂꯒ ꯏꯔꯦꯜ ꯑꯁꯤꯗ ꯂꯣꯠꯇꯨꯅ ꯊꯝꯂꯦ꯫ ꯃꯗꯨꯕꯨ ꯑꯩꯈꯣꯏꯅ ꯅꯝꯗꯨꯅ ꯏꯔꯨꯞꯂꯒ ꯂꯧꯊꯣꯛꯀꯅꯤ ꯍꯥꯏꯗꯨꯅ ꯍꯥꯏꯔꯨꯕꯗꯒꯤ ꯇꯨꯔꯦꯜ ꯑꯁꯤꯗ ꯑꯩꯈꯣꯏꯕꯨ ꯀꯨꯝꯕ ꯉꯝꯗꯅꯕ ꯍꯥꯏꯗꯨꯅ ꯇꯤꯟꯃꯨ ꯂꯩꯃꯨ ꯃꯌꯥꯝ ꯑꯃ ꯀꯧꯊꯔꯒ ꯊꯝꯂꯤꯕꯅꯤ꯫ ꯑꯗꯨꯕꯨ ꯑꯩꯈꯣꯏꯗꯗꯤ ꯃꯥꯏꯕꯅꯤꯅ ꯁꯣꯛꯄ ꯉꯝꯗ꯭ꯔꯗꯨꯅ, ꯂꯩꯋꯥ ꯇꯤꯜꯋꯥ ꯈꯔ ꯈꯪꯍꯧꯕꯅꯤꯅ ꯁꯣꯛꯄ ꯉꯝꯗ꯭ꯔꯗꯨꯅ, ꯂꯩꯋꯥ ꯇꯤꯜꯋꯥ ꯈꯪꯖꯗꯕ ꯈꯨꯜ ꯑꯁꯤꯒꯤ ꯏꯆꯝ ꯆꯝꯖꯕ ꯃꯧ ꯅꯍꯥ ꯑꯃꯗꯤ ꯁꯣꯛꯄ ꯍꯧꯔꯛꯂꯦꯗꯅ, ꯃꯥꯗ ꯅꯠꯇꯅ ꯃꯊꯪ ꯃꯊꯪ ꯁꯣꯛꯂꯛꯈꯤꯒꯅꯤ꯫" ꯑꯁꯨꯝꯅ ꯍꯥꯏꯔꯛꯄꯗ ꯈꯨꯜꯒꯤ ꯃꯤꯌꯥꯝ ꯄꯨꯝꯅꯃꯛ ꯑꯗꯣ ꯃꯩ ꯍꯧꯅ ꯁꯥꯎꯔꯦ꯫ ꯀꯔꯤꯁꯨ ꯂꯩꯇꯕ ꯁꯅꯥ ꯂꯨꯄꯥ ꯈꯔꯒꯤꯗꯃꯛ ꯃꯤꯒꯤ ꯄꯨꯟꯁꯤꯕꯨ ꯍꯥꯠꯄ ꯍꯥꯏꯗꯨꯅ꯫ ꯃꯁꯤꯗꯒꯤꯗꯤ ꯈꯨꯜ ꯃꯤꯌꯥꯝ ꯑꯗꯣ ꯃꯥꯟꯅꯔꯗꯨꯅ ꯑꯉꯧ ꯁꯅꯥꯗꯣ ꯀꯧꯔꯒ ꯃꯐꯝ ꯑꯁꯤꯗ ꯂꯣꯠꯇꯨꯅ ꯂꯩꯔꯤꯕ ꯂꯨꯞꯈ꯭ꯔꯕ ꯃꯧ ꯅꯍꯥ ꯑꯗꯨꯕꯨ ꯂꯧꯈꯠꯍꯟꯁꯤ ꯍꯥꯏꯔꯛꯄꯗ, ꯁꯦꯂꯨꯡꯕ ꯑꯃꯗꯤ ꯅꯣꯡꯊꯣꯟꯅ ꯃꯧ ꯅꯍꯥ ꯑꯗꯨꯕꯨꯗꯤ ꯑꯩꯈꯣꯏꯅ ꯂꯩꯋꯥ ꯇꯧꯗꯨꯅ ꯆꯤꯡꯈꯠꯆꯔꯒꯦ, ꯑꯗꯨꯒ ꯃꯈꯥ ꯇꯥꯅ ꯑꯁꯨꯝ ꯑꯁꯨꯝ ꯁꯨꯃꯥꯏꯅ ꯁꯨꯝ ꯂꯥꯏ ꯂꯧꯔꯛꯂꯕꯗꯤ ꯑꯩꯈꯣꯏꯅ ꯁꯦꯟꯅꯔꯒ ꯂꯩꯕ ꯉꯝꯕꯗꯤ ꯅꯠꯇꯦꯗꯣ꯫ ꯂꯨꯞꯈ꯭ꯔꯕ ꯃꯤ ꯑꯗꯨꯕꯨ ꯑꯩꯈꯣꯏꯅ ꯑꯃꯨꯛ ꯆꯤꯡꯈꯠꯄꯗꯨꯗꯤ ꯑꯩꯈꯣꯏꯒꯤ ꯏꯊꯧꯅꯤ, ꯑꯗꯨꯕꯨ ꯃꯍꯥꯛ ꯂꯨꯞꯄꯛꯀꯅꯤ, ꯃꯍꯥꯛ ꯂꯨꯞꯄꯛꯀꯅꯤ ꯍꯥꯏꯕꯗꯨꯗꯤ ꯃꯤꯁꯛ ꯃꯃꯤꯡꯗꯨꯗꯤ ꯑꯩꯈꯣꯏꯅ ꯈꯪꯕ ꯅꯠꯇꯕꯅꯤꯅ ꯁꯤꯔꯕ ꯃꯇꯨꯡꯗ ꯈꯨꯟꯕꯗꯨꯗꯤ ꯀꯔꯤ ꯀꯥꯟꯅꯔꯨꯒꯅꯤ? ꯃꯔꯝ ꯑꯗꯨꯅ ꯊꯕꯛ ꯑꯁꯦ ꯃꯈꯥ ꯇꯥꯅ ꯇꯧꯔꯛꯇꯅꯕꯒꯤꯗꯃꯛꯇ ꯑꯃꯥꯏꯕ ꯑꯉꯧ ꯁꯅꯥꯒꯤ ꯃꯅꯥꯛꯇ ꯆꯠꯇꯨꯅ ꯃꯍꯥꯛꯄꯨ ꯆꯩꯕꯤ ꯆꯩꯊꯦꯡ ꯄꯤꯗꯨꯅ ꯀꯤꯍꯟꯒꯗꯕꯅꯤ, ꯐꯨꯒꯗꯕꯅꯤ, ꯆꯩꯒꯗꯕꯅꯤ꯫ ꯑꯁꯨꯝꯅ ꯅꯣꯡꯊꯣꯟ ꯑꯃꯗꯤ ꯁꯦꯂꯨꯡꯕ ꯃꯈꯣꯏ ꯑꯅꯤꯅ ꯃꯌꯥꯝꯗ ꯏꯟꯁꯤꯟꯕꯗꯒꯤ ꯃꯌꯥꯝꯁꯨ ꯁꯥꯎꯅꯔꯛꯂꯗꯨꯅ ꯍꯧꯖꯤꯛꯇꯤ ꯑꯉꯧ ꯁꯅꯥꯒꯤ ꯃꯥꯏꯀꯩ ꯇꯝꯅ ꯆꯠꯅꯔꯛꯂꯤ꯫ ꯅꯣꯡꯊꯣꯟ ꯑꯃꯗꯤ ꯁꯦꯂꯨꯡꯕꯁꯨ ꯌꯥꯎꯔꯤꯕꯅꯤ꯫ ꯃꯇꯝ ꯑꯗꯨꯗ ꯃꯈꯣꯏ ꯈꯔꯅ ꯅꯨꯄꯤ ꯑꯗꯣ ꯍꯥꯟꯅ ꯂꯧꯈꯠꯈꯤꯁꯤ ꯍꯥꯏꯔꯛꯄꯗꯒꯤ ꯅꯨꯄꯤ ꯑꯗꯣ ꯍꯥꯟꯅ ꯅꯣꯡꯊꯣꯟ ꯑꯃꯗꯤ ꯁꯦꯂꯨꯡꯕꯅ ꯂꯨꯞꯂꯒ ꯂꯧꯈꯠꯂꯛꯂꯤ, ꯑꯗꯨꯒ ꯃꯌꯥꯝꯗ ꯁꯤꯟꯅꯔꯝꯂꯤ꯫ ꯀꯔꯤꯁꯨ ꯂꯩꯇꯅ ꯏꯂꯥꯏ ꯂꯥꯏꯅ ꯂꯧꯈꯠꯂꯛꯄꯗꯨꯗ ꯃꯌꯥꯝꯅ ꯑꯉꯛꯄꯗꯣ ꯌꯦꯡꯅꯗꯨꯅ, "ꯑꯉꯛꯄꯅꯤ, ꯉꯁꯥꯏꯗꯒꯤ ꯑꯩꯈꯣꯏꯅ ꯂꯨꯞꯂꯒ ꯊꯤꯕꯗꯗꯤ ꯐꯪꯗꯦ, ꯑꯗꯨꯒ ꯃꯈꯣꯏ ꯑꯅꯤꯅ ꯂꯨꯞꯄꯒ ꯐꯥꯎꯒꯠꯂꯛꯄꯗꯗꯤ ꯄꯨꯈꯠꯂꯛꯂꯦꯅꯦꯁꯦ" ꯍꯥꯏꯗꯨꯅ ꯋꯥꯔꯤ ꯁꯥꯟꯅꯍꯧꯔꯤ꯫ ꯑꯗꯨꯒ ꯃꯧ ꯅꯍꯥ ꯑꯗꯨꯒꯤ ꯏꯃꯨꯡ ꯃꯅꯨꯡꯗꯤ ꯌꯥꯝꯅ ꯀꯞꯅꯍꯧꯔꯤ꯫ ꯃꯁꯤꯒꯤ ꯃꯇꯨꯡ ꯈꯣꯏꯁꯥꯎꯅꯔꯕ ꯄ꯭ꯔꯖꯥ ꯃꯌꯥꯝ ꯑꯗꯣ ꯑꯉꯧ ꯁꯅꯥꯒꯤ ꯌꯨꯝꯗ ꯊꯣꯝꯖꯤꯜꯂꯛꯂꯤ꯫ ꯃꯇꯝ ꯑꯗꯨꯗ ꯑꯉꯧ ꯁꯅꯥꯅ, "ꯑꯣ, ꯅꯈꯣꯏ ꯍꯟꯕ ꯀꯧꯕ ꯂꯩꯇ꯭ꯔꯦꯗꯅ, ꯍꯥꯏꯈꯤꯕ ꯑꯗꯨꯃꯛ ꯇꯧꯔꯛꯂꯦ꯫ ꯑꯩꯅ ꯅꯈꯣꯏꯕꯨ ꯀꯔꯤꯁꯨ ꯇꯧꯔꯛꯂꯣꯏ, ꯆꯤꯟꯒꯤ ꯑꯗꯨꯛ ꯄꯉꯥꯡ ꯉꯥꯡꯖꯔꯤꯕꯅꯤ ꯍꯥꯏꯗꯨꯅ ꯈꯜꯂꯨꯕꯁꯤꯗꯤ ꯂꯥꯜꯂꯝꯂꯦꯗꯅ꯫" ꯑꯁꯨꯝꯅ ꯈꯜꯂꯒ ꯂꯩꯔꯤꯉꯩ ꯑꯉꯧ ꯁꯅꯥꯒꯤ ꯁꯨꯃꯥꯡ ꯑꯗꯨꯗ ꯃꯤꯌꯥꯝ ꯆꯣꯟꯅ ꯇꯤꯜꯂꯔꯤ꯫ ꯑꯗꯨꯒ ꯑꯉꯧ ꯁꯅꯥꯕꯨ ꯀꯟꯅ ꯀꯟꯅ ꯀꯧꯔꯛꯂꯤ꯫ ꯑꯗꯨꯝꯅ ꯑꯉꯧ ꯁꯅꯥꯕꯨ ꯈꯣꯟ ꯀꯟꯅ ꯀꯧꯔꯛꯄꯗꯨꯗ ꯑꯉꯧ ꯁꯅꯥ ꯇꯞꯅ ꯃꯄꯥꯟꯗ ꯊꯣꯔꯛꯂꯤ꯫ ꯑꯗꯨꯒ, "ꯃꯌꯥꯝ ꯂꯥꯛꯄꯤꯔꯤꯕ ꯑꯁꯤꯕꯨ ꯀꯔꯤꯒꯤ ꯑꯣꯏꯔꯕꯅꯣ? ꯑꯩꯕꯨ ꯚꯥꯞ ꯑꯃ ꯇꯥꯗ꯭ꯔꯦꯅꯦ꯫" ꯑꯁꯨꯝꯅ ꯍꯥꯏꯔꯛꯄꯗ ꯃꯤꯑꯣꯏ ꯑꯃꯅ, "ꯍꯩ, ꯑꯉꯧ ꯁꯅꯥ ꯍꯥꯏꯕ ꯃꯥꯏꯕ, ꯅꯍꯥꯛꯅ ꯃꯔꯝ ꯑꯣꯏꯔꯒ ꯀꯔꯤꯒꯤꯅꯣ ꯑꯩꯈꯣꯏꯒꯤ ꯂꯩꯀꯥꯏ ꯑꯗꯨꯗ ꯆꯦꯟꯕ ꯇꯨꯔꯦꯜ ꯑꯗꯨꯗ ꯇꯤꯟꯃꯨ ꯂꯩꯃꯨ ꯃꯌꯥꯝ ꯑꯃ ꯀꯧꯊꯔꯒ ꯅꯍꯥꯛꯅ ꯂꯥꯏ ꯁꯥꯟꯅꯔꯤꯕꯗꯨꯕꯣ? ꯍꯥ? ꯁꯅꯥ ꯃꯇꯠ ꯈꯔꯒꯤꯗꯃꯛ ꯃꯤꯒꯤ ꯄꯨꯟꯁꯤꯕꯨ ꯍꯥꯠꯄ, ꯃꯗꯨꯗ ꯅꯠꯇꯅ ꯅꯪꯅ ꯑꯩꯈꯣꯏꯒꯤ ꯂꯩꯀꯥꯏ ꯑꯁꯤꯗ ꯚꯨꯠ ꯄ꯭ꯔꯦꯠ ꯂꯥꯏ ꯇꯤꯟ ꯊꯥꯖꯤꯟꯕ ꯌꯥꯕ꯭ꯔꯣ?" ꯑꯗꯨꯝꯅ ꯍꯪꯂꯛꯄꯗꯨꯗ ꯑꯉꯧ ꯁꯅꯥꯅ, "ꯀꯔꯤꯅꯣ ꯍꯥꯏꯔꯤꯕꯗꯨꯕꯨ? ꯀꯗꯥꯏꯗꯒꯤ ꯁꯅꯥꯅꯣ? ꯑꯩꯗꯤ ꯀꯔꯤꯃꯠꯇ ꯈꯪꯗꯦ꯫ ꯀꯔꯤ ꯇꯧꯕꯒꯤ ꯑꯩꯗꯤ ꯅꯈꯣꯏꯒꯤ ꯂꯩꯀꯥꯏ ꯑꯗꯨꯗ ꯚꯨꯠ ꯄ꯭ꯔꯦꯠ ꯂꯥꯏ ꯊꯥꯖꯤꯜꯂꯛꯀꯗꯧꯔꯤꯕꯅꯣ? ꯅꯈꯣꯏꯁꯨ ꯑꯃꯨꯛꯇꯪ ꯈꯜꯂꯨꯅꯦ, ꯀꯅꯥꯅ ꯄꯤꯔꯛꯄ ꯄꯥꯎꯅꯣ?" ꯑꯗꯨꯝꯅ ꯍꯥꯏꯔꯛꯄꯗ ꯂꯥꯛꯂꯤꯕ ꯃꯤꯌꯥꯝ ꯑꯗꯨꯅ ꯅꯣꯡꯊꯣꯟ ꯑꯃꯗꯤ ꯁꯦꯂꯨꯡꯕ ꯃꯈꯣꯏ ꯑꯅꯤꯅ ꯍꯥꯏꯕꯅꯤ ꯍꯥꯏꯔꯛꯄꯗꯒꯤ ꯑꯉꯧ ꯁꯅꯥꯅ, "ꯑꯣ, ꯑꯗꯨꯒꯤ ꯑꯣꯏꯔꯦ꯫ ꯅꯣꯡꯊꯣꯟ ꯑꯃꯗꯤ ꯁꯦꯂꯨꯡꯕ ꯃꯈꯣꯏ ꯑꯅꯤꯁꯤ ꯑꯩꯒꯤ ꯌꯦꯛꯅꯕꯅꯤ꯫ ꯑꯩꯒꯤ ꯌꯦꯛꯅꯕ ꯑꯣꯏꯔꯤꯕ ꯃꯈꯣꯏ ꯑꯅꯤꯅ ꯑꯩꯒꯤ ꯐꯅꯅꯕ ꯀꯩꯗꯧꯅꯨꯡꯗ ꯍꯥꯏꯔꯛꯂꯣꯏ꯫ ꯑꯩꯒꯤ ꯃꯤꯡꯆꯠ ꯊꯤꯅꯅꯕ, ꯑꯩꯒꯤ ꯃꯥꯏ ꯈꯨꯅꯅꯕ ꯊꯕꯛ ꯇꯧꯔꯛꯄ ꯅꯠꯇꯅ꯫ ꯂꯩꯀꯥꯏ ꯑꯗꯨꯗ ꯃꯤꯁꯤ ꯃꯤꯅꯥ ꯊꯣꯛꯂꯒ ꯑꯩꯅ ꯇꯧꯕꯅꯦ ꯍꯥꯏꯔꯒ ꯃꯌꯥꯝꯅ ꯊꯥꯖꯗꯨꯅ ꯂꯥꯛꯂꯤꯕ ꯑꯁꯤꯅꯕꯨ ꯍꯦꯟꯅ ꯉꯛꯆꯈ꯭ꯔꯦ꯫ ꯑꯇꯣꯞꯄ ꯂꯩꯀꯥꯏ ꯑꯃꯗ ꯃꯤ ꯑꯃ ꯁꯤꯔꯦꯅ ꯈꯜꯂꯨ, ꯑꯗꯨꯁꯨ ꯑꯩꯅ ꯇꯧꯍꯟꯕꯅꯤ ꯍꯥꯏꯗꯨꯅ ꯃꯤꯑꯣꯏ ꯑꯃꯅ ꯈꯣꯝꯃꯒ ꯂꯥꯛꯂꯕꯗꯤ ꯑꯩꯅ ꯇꯧꯍꯟꯕ ꯑꯗꯨꯃꯛ ꯆꯤꯡꯒꯗꯧꯔꯤꯕ꯭ꯔꯥ? ꯃꯌꯥꯝꯁꯨ ꯑꯗꯨꯃꯛ ꯈꯜꯂꯨ꯫ ꯁꯦꯂꯨꯡꯕ ꯑꯃꯗꯤ ꯅꯣꯡꯊꯣꯟꯅ ꯍꯥꯏꯔꯒ ꯍꯦꯛꯇꯃꯛ ꯆꯨꯝꯂꯗ꯭ꯔꯣ?" ꯑꯁꯨꯝꯅ ꯍꯥꯏꯔꯛꯄꯗ ꯃꯌꯥꯝ ꯇꯨꯃꯤꯟ ꯇꯨꯃꯤꯟ ꯂꯩꯅꯩ꯫ ꯃꯇꯝ ꯑꯗꯨꯗ ꯅꯣꯡꯊꯣꯟꯅ, "ꯍꯣꯏ, ꯑꯣꯖꯥ ꯃꯥꯏꯕ, ꯅꯍꯥꯛꯅ ꯅꯠꯇ꯭ꯔꯣ ꯑꯩꯈꯣꯏꯗ ꯈꯨꯖꯥꯏ ꯑꯗꯨ ꯐꯪꯂꯕꯗꯤ ꯂꯧꯖꯧ ꯍꯥꯏꯗꯨꯅ ꯏꯔꯦꯜ ꯑꯗꯨꯗ ꯊꯥꯗꯈ꯭ꯔꯤꯕꯗꯣ? ꯑꯗꯨꯒ ꯅꯪꯅ ꯏꯔꯦꯜ ꯑꯗꯨꯗ ꯊꯥꯗꯈ꯭ꯔꯤꯕ ꯁꯅꯥꯒꯤ ꯈꯨꯖꯥꯏ ꯑꯗꯨꯕꯨ ꯅꯍꯥꯛꯅ ꯂꯧꯕ ꯉꯝꯅꯅꯕ ꯍꯥꯏꯗꯨꯅ ꯇꯤꯟꯃꯨ ꯂꯩꯃꯨ ꯃꯌꯥꯝ ꯑꯃ ꯀꯧꯊꯔꯒ ꯇꯨꯔꯦꯜ ꯑꯗꯨꯗ ꯊꯝꯂꯤꯕ ꯅꯠꯇ꯭ꯔꯥ? ꯑꯗꯨꯅ ꯀꯥꯟꯅꯔꯣꯏ꯫ ꯇꯤꯟꯃꯨ ꯂꯩꯃꯨꯁꯤꯡ ꯑꯗꯣ ꯌꯥꯝꯅ ꯊꯨꯅ ꯍꯣꯏꯗꯣꯛꯈꯣ, ꯑꯗꯨꯒ ꯇꯨꯔꯦꯜ ꯑꯗꯣ ꯇꯔꯨ ꯇꯔꯨꯕ ꯃꯤꯁꯤ ꯃꯤꯅꯥ ꯂꯩꯇꯕ ꯇꯨꯔꯦꯜ ꯑꯃ ꯑꯣꯏꯍꯟꯒꯗꯕꯅꯤ꯫ ꯅꯠꯇ꯭ꯔꯕꯗꯤ ꯂꯥꯛꯂꯤꯕ ꯃꯌꯥꯝ ꯑꯁꯤꯅ ꯅꯍꯥꯛꯄꯨ ꯈꯨꯜ ꯑꯁꯤꯗꯒꯤ ꯇꯥꯟꯊꯣꯛꯀꯗꯕꯅꯤ ꯈꯪꯉꯨ꯫" ꯑꯁꯨꯝꯅ ꯍꯥꯏꯔꯛꯄꯗ ꯑꯉꯧ ꯁꯅꯥ ꯍꯦꯟꯅ ꯍꯦꯟꯅ ꯁꯥꯎꯒꯠꯂꯛꯇꯨꯅ ꯅꯣꯡꯊꯣꯟꯒꯤ ꯃꯅꯥꯛꯇ ꯆꯪꯁꯤꯜꯂꯛꯂꯒ, "ꯍꯣꯏ, ꯈꯨꯖꯥꯏ ꯑꯃ, ꯁꯅꯥꯒꯤ ꯈꯨꯖꯥꯏ ꯑꯃ ꯑꯩꯅ ꯂꯧꯈꯤ ꯃꯐꯝ ꯑꯗꯨꯗ ꯂꯣꯠꯂꯦ ꯍꯥꯏꯕꯗꯤ ꯅꯉꯣꯟꯗ ꯀꯅꯥꯅ ꯍꯥꯏꯗꯅ ꯈꯪꯂꯤꯕꯅꯣ? ꯅꯪꯕꯨ ꯑꯆꯨꯝꯕ ꯀꯌꯥꯝ ꯉꯥꯡꯕ ꯃꯤꯅꯣꯅꯦ?" ꯑꯁꯨꯝꯅ ꯍꯥꯏꯔꯛꯄꯗ ꯂꯩꯔꯤꯕꯁꯤꯡ ꯑꯗꯨꯅ, "ꯍꯥꯏ ꯅꯣꯡꯊꯣꯟ, ꯁꯦꯂꯨꯡꯕ, ꯅꯈꯣꯏ ꯑꯅꯤꯅ ꯍꯥꯏꯕꯗꯒꯤ ꯑꯩꯈꯣꯏꯁꯨ ꯂꯥꯛꯂꯦ꯫ ꯑꯣꯖꯥ ꯃꯥꯏꯕ ꯑꯁꯤꯅ ꯍꯥꯏꯔꯤꯕꯁꯤ ꯆꯨꯝꯃꯤ꯫ ꯃꯇꯧ ꯀꯔꯝꯅ ꯅꯈꯣꯏꯅ ꯇꯨꯔꯦꯜ ꯑꯗꯨꯒꯤ ꯃꯅꯨꯡꯗ ꯃꯍꯥꯛꯅ ꯊꯥꯗꯈ꯭ꯔꯦ ꯍꯥꯏꯕꯁꯤ ꯈꯪꯂꯤꯕꯅꯣ? ꯀꯅꯥ ꯀꯅꯥ ꯎꯍꯧꯕ, ꯃꯗꯨꯒꯤ ꯆꯞ ꯆꯥꯕ ꯁꯥꯈꯤ ꯁꯥꯕꯣꯟ ꯄꯨꯊꯣꯛꯀꯗꯕꯅꯤ꯫" ꯑꯁꯨꯝꯅ ꯍꯥꯏꯔꯛꯄꯗ ꯁꯦꯂꯨꯡꯕꯅ, "ꯐꯔꯦꯅꯦ, ꯑꯗꯨ ꯑꯣꯏꯔꯒꯅ ꯃꯌꯥꯝꯅ ꯊꯥꯖꯕꯤꯗ꯭ꯔꯒꯅ ꯑꯉꯧ ꯁꯅꯥ ꯃꯁꯥ ꯌꯥꯎꯅ ꯑꯩꯈꯣꯏ ꯇꯨꯔꯦꯜ ꯑꯗꯨꯗ ꯆꯠꯂꯁꯤ꯫ ꯏꯔꯦꯜ ꯑꯗꯨꯒꯤ ꯃꯅꯨꯡꯗ ꯂꯨꯞꯂꯒ ꯁꯅꯥꯒꯤ ꯈꯨꯖꯥꯏ ꯑꯗꯣ ꯂꯩꯕ꯭ꯔꯥ ꯂꯩꯇꯕ꯭ꯔꯥ ꯍꯥꯏꯕꯗꯨ ꯌꯦꯡꯂꯁꯤ꯫ ꯇꯧꯕꯇꯕꯨ ꯅꯈꯣꯏ ꯃꯤꯆꯝ ꯑꯃꯅ ꯂꯨꯞꯄꯗꯗꯤ ꯐꯪꯒꯗꯕ ꯅꯠꯇꯦ꯫ ꯑꯗꯨꯕꯨ ꯃꯐꯝ ꯑꯗꯣ ꯍꯦꯛ ꯌꯧꯁꯤꯜꯂꯨꯕꯗ ꯃꯩꯃꯨꯛ ꯁꯥꯒꯗꯧꯔꯤꯕꯅꯤ꯫ ꯃꯗꯨꯗ ꯑꯗꯨꯝ ꯈꯪꯉꯣ, ꯃꯐꯝ ꯑꯗꯨꯗ ꯄꯣꯠ ꯑꯃ ꯂꯩ ꯍꯥꯏꯕꯁꯤ꯫" ꯑꯁꯨꯝꯅ ꯍꯥꯏꯔꯛꯄꯗꯒꯤ ꯃꯌꯥꯝꯁꯨ "ꯐꯔꯦ, ꯐꯔꯦ, ꯑꯗꯨꯝꯅ ꯌꯦꯡꯂꯁꯤ" ꯍꯥꯏꯗꯨꯅ ꯑꯉꯧ ꯁꯅꯥꯕꯨ ꯄꯨꯗꯨꯅ ꯏꯔꯦꯜ ꯑꯗꯨꯗ ꯂꯥꯛꯂꯦ꯫ ꯑꯁꯨꯝ ꯂꯥꯛꯄꯅ ꯍꯧꯖꯤꯛꯇꯤ ꯈꯨꯜ ꯑꯗꯨꯒꯤ ꯏꯔꯦꯜ ꯑꯗꯨ ꯌꯧꯁꯤꯜꯂꯛꯂꯕꯗ ꯅꯣꯡꯊꯣꯟ ꯑꯃꯗꯤ ꯁꯦꯂꯨꯡꯕꯅ, "ꯇꯨꯔꯦꯜ ꯑꯁꯤꯒꯤ ꯏꯔꯣꯟꯅꯨꯡꯗ ꯂꯨꯞꯂꯒ ꯌꯦꯡꯂꯨꯔꯣ, ꯑꯗꯨꯒ ꯃꯐꯝ ꯑꯃ ꯂꯩꯔꯝꯒꯅꯤ꯫ ꯇꯨ, ꯑꯁ꯭ꯋꯥꯏ ꯖꯒꯥꯁꯤꯗ꯫" ꯑꯁꯨꯝꯅ ꯍꯥꯏꯔꯒ ꯂꯩꯇꯨꯝ ꯑꯃ ꯊꯥꯗꯈꯤ꯫ ꯑꯗꯨꯒ ꯂꯩꯔꯤꯕ ꯃꯤꯌꯥꯝꯁꯤꯡ ꯑꯗꯨꯒꯤ ꯃꯔꯛꯇ ꯀꯅꯥꯅꯣ ꯑꯃ ꯂꯨꯞꯂꯒ ꯌꯦꯡꯂꯨꯔꯣ ꯍꯥꯏꯔꯛꯄꯗ ꯀꯅꯥ ꯑꯃꯠꯇ ꯂꯨꯞꯄꯨ ꯍꯥꯏꯕ ꯌꯥꯗ꯭ꯔꯦ, ꯃꯈꯣꯏꯁꯨ ꯀꯤꯕꯅꯤꯅ꯫ ꯑꯗꯨꯝꯅ ꯃꯌꯥꯝ ꯃꯊꯪ ꯃꯊꯪ ꯂꯨꯞꯄꯨ ꯍꯥꯏꯕ ꯌꯥꯔꯛꯇꯕꯗꯒꯤ ꯃꯈꯣꯏ ꯃꯤꯑꯣꯏ ꯈꯔ ꯑꯣꯏꯅ ꯂꯨꯞꯂꯁꯤ ꯍꯥꯏꯗꯨꯅ ꯃꯈꯣꯏ ꯃꯤꯑꯣꯏ ꯈꯔ ꯃꯈꯨꯠ ꯁꯝꯅꯔꯒ ꯃꯈ꯭ꯋꯥꯡꯗ ꯃꯊꯪ ꯃꯊꯪ ꯐꯤ ꯀꯤꯅꯔꯒ ꯂꯨꯞꯂꯤ꯫ ꯃꯇꯧ ꯑꯁꯨꯝꯅ ꯂꯨꯞꯂꯕ ꯃꯇꯨꯡꯗ ꯃꯈꯣꯏꯅꯁꯨ ꯐꯥꯎꯒꯠꯂꯛꯇꯨꯅ ꯍꯥꯏꯔꯔꯤ, "ꯆꯨꯝꯃꯤ, ꯆꯨꯝꯃꯤ, ꯃꯐꯝ ꯑꯁꯤꯗ ꯌꯥꯝꯅ ꯁꯥꯕ ꯃꯐꯝ ꯑꯃ ꯂꯩꯍꯧꯔꯤ꯫ ꯃꯗꯣ ꯑꯉꯧ ꯁꯅꯥꯅ ꯆꯪꯕ ꯉꯝꯗꯅꯕ ꯍꯥꯏꯗꯨꯅ ꯇꯧꯔꯤꯕꯅꯤ꯫ ꯃꯔꯝ ꯑꯗꯨꯅ ꯅꯣꯡꯊꯣꯟ ꯑꯃꯗꯤ ꯁꯦꯂꯨꯡꯕꯅ ꯍꯥꯏꯔꯤꯕꯁꯦ ꯆꯨꯝꯂꯕꯅꯤ" ꯍꯥꯏꯔꯛꯄꯗ ꯈꯨꯜꯒꯤ ꯃꯤꯌꯥꯝꯅ ꯑꯉꯧ ꯁꯅꯥꯗ ꯑꯣꯟꯁꯤꯜꯂꯛꯇꯨꯅ, "ꯅꯪꯅ ꯇꯧꯔꯤꯕ ꯊꯕꯛ ꯑꯗꯨꯕꯨ ꯇꯧꯒꯦ ꯍꯥꯏꯗꯨꯅ ꯌꯦꯠꯄ ꯉꯝꯕ? ꯑꯩꯈꯣꯏꯅꯗꯤ ꯅꯍꯥꯛꯁꯦ ꯌꯥꯝꯅ ꯐꯕ ꯑꯃꯥꯏꯕ ꯑꯃꯅꯤ ꯍꯥꯏꯗꯅ ꯈꯜꯂꯨꯕꯅꯤ꯫ ꯑꯗꯨꯒꯗꯤ ꯅꯍꯥꯛꯇꯤ ꯈꯨꯜ ꯑꯁꯤꯕꯨ ꯃꯥꯡꯅꯅꯕ ꯍꯣꯠꯅꯕ, ꯀꯔꯤꯁꯨ ꯂꯩꯇꯕ ꯂꯟ ꯊꯨꯝ ꯈꯔꯒꯤꯗꯃꯛ ꯑꯩꯈꯣꯏ ꯃꯤꯑꯣꯏꯕꯕꯨ ꯀꯩꯁꯨ ꯂꯩꯇꯅ ꯈꯟꯕ ꯃꯤꯁꯛ ꯑꯣꯏꯔꯝꯂꯦꯅꯦ"꯫ ꯑꯁꯨꯝꯅ ꯍꯥꯏꯔꯒ ꯑꯉꯧ ꯁꯅꯥꯗ ꯆꯩꯕ ꯍꯧꯔꯛꯂꯤ꯫ ꯑꯗꯨꯒ ꯑꯉꯧ ꯁꯅꯥꯗ ꯂꯩꯈꯤꯗ꯭ꯔꯕ ꯃꯧ ꯅꯍꯥ ꯑꯗꯨꯒꯤ ꯏꯃꯨꯡ ꯃꯅꯨꯡ ꯌꯥꯎꯔꯛꯂꯤꯕꯁꯤꯡ ꯑꯗꯨꯅ, "ꯑꯩꯒꯤ ꯏꯃꯧ ꯑꯗꯣ ꯌꯥꯝ ꯊꯨꯅ ꯄꯨꯊꯣꯛꯀꯗꯕꯅꯤ, ꯑꯩꯒꯤ ꯅꯨꯄꯤ ꯄꯨꯊꯣꯛꯀꯗꯕꯅꯤ" ꯍꯥꯏꯗꯨꯅ ꯃꯊꯪ ꯃꯊꯪ ꯑꯣꯝꯁꯤꯜꯂꯛꯂꯤ꯫ ꯑꯁꯨꯝꯅ ꯑꯣꯝꯁꯤꯜꯂꯛꯄꯗ ꯑꯉꯧ ꯁꯅꯥꯅꯁꯨ ꯈꯪꯂꯦ, ꯃꯌꯥꯝ ꯄꯨꯝꯅꯃꯛ ꯅꯣꯡꯊꯣꯟ ꯑꯃꯗꯤ ꯁꯦꯂꯨꯡꯕꯅ ꯍꯥꯏꯔꯤꯕ ꯑꯁꯤꯅ ꯆꯨꯝꯃꯤ ꯍꯥꯏꯗꯨꯅ ꯂꯩꯈ꯭ꯔꯦ꯫ ꯇꯧꯔꯤꯕ ꯊꯧꯗꯣꯛ ꯑꯁꯤꯗ ꯃꯍꯥꯛ ꯃꯁꯥꯁꯨ ꯀꯔꯤꯃꯠꯇ ꯈꯪꯕ ꯅꯠꯇꯦ꯫ ꯃꯁꯤꯗꯒꯤꯗꯤ ꯑꯉꯧ ꯁꯅꯥ ꯌꯥꯝꯅ ꯁꯥꯎꯅꯤꯡꯈꯤꯕꯅ ꯅꯣꯡꯊꯣꯟ ꯑꯃꯗꯤ ꯁꯦꯂꯨꯡꯕꯗ ꯑꯣꯟꯁꯤꯟꯗꯨꯅ ꯍꯥꯏꯔꯤ, "ꯅꯕꯥꯅꯤꯅ ꯉꯁꯤ ꯄꯤꯔꯤꯕ ꯏꯀꯥꯏꯕ ꯑꯁꯦ ꯃꯄꯨꯟꯁꯤ ꯆꯨꯞꯄꯗꯁꯨ ꯀꯥꯎꯔꯔꯣꯏꯗꯕꯅꯤ꯫ ꯑꯗꯨꯅ ꯅꯈꯣꯏꯗꯁꯨ ꯑꯩꯅ ꯅꯣꯡꯃ ꯅꯠꯇ꯭ꯔꯒ ꯅꯣꯡꯃꯗ ꯁꯨꯡꯁꯣꯏ ꯁꯣꯏꯗꯅ ꯂꯃꯟ ꯈꯨꯝꯃꯛꯈꯤꯒꯅꯤ꯫ ꯑꯗꯨꯒ ꯅꯣꯡꯊꯣꯟ ꯑꯃꯗꯤ ꯁꯦꯂꯨꯡꯕꯅ ꯍꯥꯏꯔꯒ ꯍꯦꯛꯇꯃꯛ ꯊꯥꯖꯔꯤꯕ ꯑꯄꯪꯕ ꯂꯩꯀꯥꯏ ꯈꯨꯜ ꯑꯁꯤꯒꯤ ꯃꯤꯌꯥꯝ ꯑꯁꯤꯕꯨꯁꯨ ꯑꯩꯅ ꯂꯦꯝꯅ ꯈꯛ ꯊꯥꯔꯣꯏ꯫ ꯅꯈꯣꯏ ꯑꯁꯦ ꯄꯪꯕꯗꯒꯤ ꯄꯪꯂꯕ ꯃꯤꯑꯣꯏ ꯉꯥꯛꯇꯅꯤꯅ ꯄꯪꯕꯒꯤ ꯄꯪꯕ ꯗꯁꯥ ꯇꯥꯍꯜꯂꯒꯅꯤ"꯫ ꯑꯁꯨꯝꯅ ꯍꯥꯏꯔꯛꯄꯗ ꯈꯨꯜ ꯑꯗꯨꯒꯤ ꯃꯤꯌꯥꯝꯁꯤꯡ ꯑꯗꯨꯅ ꯃꯔꯥꯜ ꯂꯥꯜꯂꯒ ꯑꯩꯈꯣꯏꯗ ꯙꯝꯀꯥꯒꯁꯨ ꯇꯧꯗꯨꯅ ꯀꯤꯍꯜꯂꯤ꯫ "ꯃꯁꯤ ꯐꯨ, ꯃꯁꯤ ꯐꯨ" ꯍꯥꯏꯗꯨꯅ ꯃꯌꯥꯝ ꯆꯪꯁꯤꯜꯂꯛꯇꯨꯅ ꯑꯉꯧ ꯁꯅꯥꯕꯨ ꯐꯨꯕ ꯍꯧꯔꯛꯂꯤ, ꯅꯦꯠꯄꯒ ꯀꯥꯎꯕꯒ ꯇꯧꯗꯨꯅ꯫ ꯑꯁꯨꯝꯅ ꯐꯨꯔꯛꯄꯗ ꯑꯉꯧ ꯁꯅꯥ ꯐꯅꯌꯥꯝ ꯊꯤꯅ ꯁꯣꯛꯂꯤ꯫ ꯃꯃꯥꯏ ꯃꯃꯤꯠ ꯄꯨꯝꯅꯃꯛ ꯂꯣꯏꯅꯃꯛ ꯈꯥꯝꯇꯦꯛꯂꯤ, ꯃꯈꯨꯠ ꯃꯁꯥ ꯐꯥꯏꯒꯟ ꯂꯣꯏꯅꯃꯛ ꯈꯥꯝꯇꯦꯛꯂꯤ꯫ ꯃꯗꯨꯒꯤ ꯃꯇꯨꯡꯗꯒꯤꯗꯤ ꯑꯉꯧ ꯁꯅꯥꯗꯣ ꯃꯌꯥꯝꯅ ꯃꯈꯨꯠ ꯄꯨꯟꯁꯤꯜꯂꯒ ꯐꯨ ꯐꯨꯗꯨꯅ ꯄꯨꯔꯛꯂꯤ꯫ ꯑꯗꯨꯒ ꯂꯩꯀꯥꯏ ꯑꯗꯨꯒꯤ ꯇꯨꯔꯦꯜ ꯑꯗꯨꯗ ꯂꯩꯔꯤꯕ ꯇꯤꯟꯃꯨ ꯂꯥꯏꯃꯨꯁꯤꯡ ꯑꯗꯣ ꯌꯥꯝꯅ ꯊꯨꯅ ꯂꯧꯊꯣꯛꯀꯗꯕꯅꯤ ꯍꯥꯏꯗꯨꯅ ꯑꯉꯧ ꯁꯅꯥꯗ ꯃꯌꯥꯝ ꯆꯪꯗꯨꯅ ꯍꯥꯏꯔꯤ꯫ ꯃꯇꯝ ꯑꯗꯨꯗ ꯑꯉꯧ ꯁꯅꯥꯅ, "ꯑꯩꯗꯤ ꯇꯨꯔꯦꯜ ꯑꯁꯤꯗ ꯇꯤꯟꯃꯨ ꯂꯥꯏꯃꯨ ꯀꯧꯊꯈꯤꯕ ꯂꯩꯇꯦ, ꯑꯩꯗꯤ ꯀꯔꯤꯃꯠꯇ ꯈꯪꯗꯦ" ꯍꯥꯏꯗꯨꯅ ꯌꯥꯝꯅ ꯀꯟꯅ ꯍꯥꯏꯖꯔꯤ꯫ ꯑꯗꯨꯕꯨ ꯂꯩꯀꯥꯏ ꯑꯗꯨꯒꯤ ꯑꯍꯜ ꯂꯃꯟ ꯃꯌꯥꯝ ꯑꯃ ꯌꯥꯎꯅ ꯆꯣꯟꯅ ꯇꯤꯜꯂꯔꯤ꯫ ꯑꯍꯜ ꯂꯃꯟꯁꯤꯡ ꯑꯗꯨꯅꯁꯨ ꯑꯉꯧ ꯁꯅꯥꯗ, "ꯀꯔꯤꯒꯤꯗꯃꯛꯇ ꯅꯍꯥꯛꯅ ꯑꯁꯤꯒꯨꯝꯂꯕ ꯊꯕꯛ ꯑꯁꯤ ꯇꯧꯔꯤꯕꯅꯣ? ꯑꯗꯨꯅ ꯅꯍꯥꯛꯁꯨ ꯁꯥꯎꯔꯅꯨ꯫ ꯅꯪꯅ ꯄꯥꯝꯂꯤꯕ ꯁꯅꯥ ꯂꯨꯄꯥ ꯑꯗꯨꯒꯤ ꯃꯃꯜ ꯑꯗꯣ ꯑꯩꯈꯣꯏ ꯂꯩꯀꯥꯏ ꯎꯈꯨꯜ ꯑꯁꯦ ꯈꯥꯏꯖꯤꯟꯅꯔꯒ ꯄꯤꯔꯒꯦ꯫ ꯂꯨꯄꯥ ꯀꯌꯥꯃꯨꯛ ꯑꯣꯏꯒꯅꯤ? ꯑꯗꯨꯕꯨ ꯂꯩꯀꯥꯏ ꯑꯁꯤꯒꯤ ꯇꯨꯔꯦꯜꯗ ꯂꯩꯔꯤꯕ ꯇꯤꯃꯨ ꯂꯥꯏꯃꯨꯁꯤꯡ ꯑꯁꯤꯗꯤ ꯅꯍꯥꯛꯅ ꯂꯣꯏꯅꯃꯛ ꯇꯥꯟꯊꯣꯛꯄꯤꯈ꯭ꯔꯣ꯫ ꯑꯉꯥꯡ ꯅꯨꯕꯤ ꯑꯃꯠꯇ ꯀꯨꯝꯕ ꯉꯝꯂꯔꯣꯏ, ꯃꯊꯪ ꯃꯊꯪ ꯁꯤꯔꯒꯅꯤ꯫" ꯑꯁꯨꯝꯅ ꯍꯥꯏꯔꯛꯄꯗ ꯑꯉꯧ ꯁꯅꯥꯗꯣ ꯀꯔꯤꯃꯠꯇ ꯈꯨꯝꯈꯤꯗ꯭ꯔꯦ꯫ ꯃꯍꯥꯛꯅ ꯍꯥꯏꯔꯤ, "ꯑꯩꯅ ꯍꯥꯏꯕꯁꯤ ꯊꯥꯖꯗ꯭ꯔꯕꯗꯤ ꯃꯐꯝ ꯑꯁꯤꯗ ꯂꯩꯔꯤꯕ ꯂꯥꯏꯁꯤꯡ ꯑꯁꯤꯕꯨ ꯎꯔꯤꯕ, ꯂꯥꯏ ꯑꯁꯤꯅ ꯑꯗꯨꯅꯤ ꯑꯗꯥꯅꯤ ꯍꯥꯏꯗꯨꯅ ꯇꯥꯛꯄ ꯉꯝꯂꯤꯕ ꯅꯣꯡꯊꯣꯟ ꯑꯃꯗꯤ ꯁꯦꯂꯨꯡꯕ ꯃꯈꯣꯏ ꯑꯅꯤꯗ ꯑꯣꯏꯅ ꯂꯩꯇꯥꯏꯅꯍꯜꯂꯨ꯫ ꯑꯩꯗꯤ ꯀꯔꯤꯃꯠꯇ ꯈꯪꯗꯦ ꯃꯁꯤꯒꯤ ꯃꯇꯥꯡꯗ, ꯑꯗꯨꯒ ꯂꯥꯏꯁꯨ ꯎꯈꯤꯕ ꯂꯩꯇꯦ꯫" ꯑꯁꯨꯝꯅ ꯍꯥꯏꯔꯛꯄꯗ ꯃꯌꯥꯝꯅ ꯃꯉꯛ ꯀꯜꯂꯤ ꯍꯥꯏꯗꯨꯅ ꯑꯉꯧ ꯁꯅꯥꯕꯨ ꯇꯞ ꯇꯥꯕ ꯃꯈꯩ ꯐꯨꯔꯤ꯫ ꯃꯁꯤꯗꯒꯤꯗꯤ ꯑꯉꯧ ꯁꯅꯥꯗꯣ ꯋꯥꯈꯜ ꯑꯃ ꯂꯥꯛꯄꯗꯒꯤ, "ꯐꯔꯦ, ꯐꯔꯦ ꯃꯌꯥꯝ, ꯑꯩ ꯌꯥꯝꯅ ꯂꯥꯟꯈ꯭ꯔꯦ꯫ ꯑꯩ ꯁꯣꯏꯗꯅꯃꯛꯀꯤ ꯇꯨꯔꯦꯜ ꯈꯣꯡꯅꯨꯡ ꯑꯁꯤꯗ ꯂꯩꯔꯤꯕ ꯇꯤꯃꯨ ꯐꯠꯇꯕ, ꯂꯥꯏꯃꯨ ꯐꯠꯇꯕ, ꯁꯔꯣꯏ ꯉꯥꯔꯣꯏ ꯄꯨꯝꯅꯃꯛ ꯑꯁꯤ ꯑꯩ ꯍꯣꯏꯗꯣꯛꯆꯈ꯭ꯔꯒꯦ꯫" ꯑꯁꯨꯝꯅ ꯍꯥꯏꯔꯒ ꯑꯉꯧ ꯁꯅꯥꯅ ꯂꯩꯋꯥ ꯈꯔ ꯁꯣꯜꯂꯒ ꯏꯁꯤꯡ ꯑꯗꯨꯗ ꯄꯣꯞ ꯄꯣꯞ ꯂꯥꯎꯅ ꯊꯥꯕꯗꯒꯤꯗꯤ ꯃꯐꯝ ꯑꯗꯨꯗ ꯏꯁꯤꯡ ꯑꯗꯨꯗ ꯉꯥ ꯀꯌꯥ ꯑꯃ ꯃꯣꯡꯂꯝꯕ, ꯇꯨꯔꯦꯜ ꯑꯗꯨꯒꯤ ꯈꯣꯡꯅꯨꯟ ꯑꯗꯨꯅ ꯏꯁꯥ ꯁꯥꯒꯠꯄ, ꯑꯁꯥꯕ ꯅꯨꯡꯁꯤꯠ ꯁꯤꯠꯄ ꯇꯧꯔꯝꯕꯗꯣ ꯂꯣꯏꯅꯃꯛ ꯐꯈ꯭ꯔꯦ꯫ ꯃꯗꯨꯒꯤ ꯃꯇꯨꯡ ꯃꯌꯥꯝꯅ ꯑꯉꯧ ꯁꯅꯥꯗ, "ꯁꯤꯒꯨꯝꯕ ꯊꯕꯛ ꯑꯁꯤ ꯃꯇꯨꯡ ꯃꯅꯥꯎ ꯇꯧꯔꯕꯗꯤ ꯅꯍꯥꯛ ꯍꯥꯠꯇꯣꯛꯀꯗꯕꯅꯤ, ꯊꯧꯔꯤ ꯌꯥꯜꯂꯒ ꯃꯌꯥꯝ ꯃꯃꯥꯡꯗ ꯍꯥꯠꯀꯅꯤ" ꯍꯥꯏꯗꯨꯅ ꯑꯀꯟꯕ ꯋꯥꯍꯩ ꯀꯌꯥ ꯑꯃ ꯁꯤꯖꯤꯟꯅꯔꯛꯂꯤ꯫ ꯑꯗꯨꯒ ꯍꯧꯖꯤꯛ ꯉꯁꯤ ꯂꯩꯈꯤꯗ꯭ꯔꯕ ꯃꯧ ꯅꯍꯥ ꯑꯗꯨꯒꯤ ꯃꯄꯨꯔꯣꯏꯕ ꯑꯃꯗꯤ ꯃꯈꯣꯏ ꯏꯃꯨꯡꯒꯤ ꯃꯤꯑꯣꯏꯁꯤꯡꯅ ꯑꯉꯧ ꯁꯅꯥꯕꯨ ꯐꯨ ꯐꯨꯗꯨꯅ ꯃꯌꯨꯝ ꯐꯥꯎꯕ ꯇꯥꯟꯈ꯭ꯔꯦ꯫ ꯑꯗꯨꯒ ꯅꯍꯥꯛ ꯆꯍꯤ ꯑꯃꯗꯤ ꯈꯨꯜ ꯑꯁꯤꯗ ꯂꯩꯕ ꯌꯥꯔꯔꯣꯏ ꯍꯥꯏꯗꯨꯅꯁꯨ ꯃꯉꯣꯟꯗ ꯍꯥꯏꯈ꯭ꯔꯦ꯫ ꯑꯉꯧ ꯁꯅꯥ ꯋꯥ ꯃꯈꯥ ꯑꯃꯠꯇ ꯇꯥꯔꯝꯗ꯭ꯔꯦ꯫ ꯅꯣꯡꯊꯣꯟ ꯑꯃꯗꯤ ꯁꯦꯂꯨꯡꯕꯗ ꯈꯪꯒꯅꯤ ꯍꯥꯏꯕꯒꯤ ꯃꯇꯥꯎꯒꯨꯝ ꯏꯍꯤꯡ ꯅꯥꯍꯤꯡ ꯁꯥꯔꯕ ꯃꯃꯥꯏ ꯑꯗꯨꯗꯒꯤ ꯉꯥꯡꯁꯪ ꯉꯥꯡꯅ ꯄꯥꯡꯂꯤꯕ ꯃꯃꯤꯠ ꯑꯗꯨꯅ ꯈꯥꯅ ꯌꯦꯡꯂꯝꯂꯒ ꯃꯌꯥ ꯀ꯭ꯔꯛ ꯀ꯭ꯔꯛ ꯆꯤꯛꯇꯨꯅ ꯑꯉꯧ ꯁꯅꯥ ꯃꯌꯨꯝ ꯃꯥꯏꯀꯩ ꯄꯥꯡꯈꯤ꯫ ꯋꯥꯔꯤ ꯑꯁꯤꯒꯤ 10ꯁꯨꯕ ꯇꯥꯡꯀꯛ ꯃꯇꯥꯡ ꯑꯁꯤꯗ ꯂꯣꯏꯁꯤꯟꯖꯔꯤ꯫ ꯃꯊꯪꯒꯤ ꯇꯥꯡꯀꯛꯁꯤꯡꯗ ꯀꯔꯤ ꯀꯝꯗꯧꯔꯛꯄꯒꯦ ꯍꯥꯏꯕꯗꯨ ꯃꯌꯥꯝ ꯄꯨꯟꯅ ꯑꯃꯨꯛ ꯉꯥꯏꯃꯤꯟꯅꯔꯁꯤ꯫ ꯃꯌꯥꯝꯕꯨ ꯑꯔꯣꯏꯕꯗ ꯑꯃꯨꯛꯀ ꯍꯟꯅ ꯈꯨꯔꯨꯝꯖꯔꯤ꯫